ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ ꯁꯅꯥ ꯂꯩꯕꯥꯛ ꯄꯥꯎꯆꯦꯗ ꯐꯣꯡꯈꯤꯕ ꯃꯔꯨꯑꯣꯏꯕ ꯄꯥꯎ ꯈꯔ꯫ ꯀꯪꯂꯥꯒꯤ ꯍꯣꯖꯪ ꯃꯅꯥꯛꯇ ꯃꯥꯏꯗꯤꯡꯉꯨ ꯅꯔꯁꯤꯡꯍꯒꯤ ꯃꯤꯇꯝ ꯆꯤꯐ ꯃꯤꯅꯤꯁꯇꯔꯅ ꯁꯪꯒꯥꯈ꯭ꯔꯦ꯫ ꯃꯔꯩꯕꯥꯛ ꯅꯨꯡꯁꯤꯕꯒꯤ ꯋꯥꯈꯜꯂꯣꯟꯒ ꯂꯣꯏꯅꯅ ꯑꯄꯨꯟꯕ ꯃꯅꯤꯄꯨꯔ ꯑꯃ ꯁꯥꯒꯠꯂꯁꯤ, ꯆꯤꯐ ꯃꯤꯅꯤꯁꯇꯔ꯫ ꯀꯪꯂꯥꯒꯤ ꯅꯣꯡꯆꯨꯞ ꯊꯪꯕ ꯍꯣꯖꯪ ꯃꯃꯥꯡꯗ ꯅꯧꯅ ꯁꯥꯕ ꯃꯥꯏꯗꯤꯡꯉꯨ ꯅꯔꯁꯤꯡꯍꯒꯤ ꯃꯤꯇꯝ ꯆꯤꯐ ꯃꯤꯅꯤꯁꯇꯔ ꯅꯣꯡꯊꯣꯝꯕꯝ ꯕꯤꯔꯦꯟꯅ ꯁꯪꯒꯥꯗꯨꯅ ꯃꯤꯌꯥꯝꯗ ꯈꯨꯠꯁꯤꯟꯅꯈꯤꯕꯒ ꯂꯣꯏꯅꯅ ꯂꯝꯗꯝ ꯑꯁꯤꯒꯤ ꯑꯥꯔꯇꯤꯁꯁꯤꯡꯗ ꯂꯩꯉꯥꯛꯅ ꯄꯤꯕ ꯆꯤꯐ ꯃꯤꯅꯤꯁꯇꯔꯒꯤ ꯑꯥꯔꯇꯤꯁꯁꯤꯡꯒꯤ ꯇꯦꯡꯕꯥꯡꯒꯤ ꯁꯦꯟꯐꯝꯁꯨ ꯌꯦꯟꯊꯣꯛꯈ꯭ꯔꯦ꯫ ꯂꯝꯗꯝ ꯑꯁꯤꯗ ꯈꯨꯟꯗꯥꯃꯤꯟꯅꯔꯤꯕ ꯐꯨꯔꯨꯞ ꯈꯨꯗꯤꯡꯃꯛꯅ ꯅꯦꯁꯅꯦꯂꯤꯖꯝꯒꯤ ꯋꯥꯈꯜꯂꯣꯟꯒ ꯂꯣꯏꯅꯅ ꯑꯄꯨꯟꯕ ꯃꯅꯤꯄꯨꯔ ꯑꯃ ꯁꯦꯝꯒꯠꯅꯕ ꯍꯣꯠꯅꯁꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯀꯪꯂꯥꯗ ꯄꯥꯡꯊꯣꯛꯈꯤꯕ ꯊꯧꯔꯝ ꯑꯗꯨꯗ ꯆꯤꯐ ꯃꯤꯅꯤꯁꯇꯔꯅ ꯍꯥꯏ, ꯄꯤꯛꯂꯕꯁꯨ ꯄꯤꯛꯅ ꯃꯅꯤꯄꯨꯔ ꯁꯅꯥ ꯂꯩꯕꯥꯛ ꯑꯁꯤꯅ ꯍꯤꯡꯅꯕ ꯍꯣꯠꯅꯔꯛꯄ ꯑꯃꯁꯨꯡ ꯉꯁꯤꯒꯤ ꯃꯤꯔꯣꯜꯅ ꯑꯣꯏꯔꯤꯕ ꯐꯤꯕꯝ ꯑꯁꯤ ꯇꯥꯅꯕ ꯍꯣꯠꯅꯕꯗ ꯊꯋꯥꯏ ꯀꯠꯈꯤꯕ ꯑꯃꯁꯨꯡ ꯃꯈꯣꯏꯕꯨ ꯏꯀꯥꯏ ꯈꯨꯝꯅꯕ ꯎꯠꯄ ꯍꯥꯏꯕꯁꯤ ꯉꯁꯤꯒꯤ ꯃꯤꯔꯣꯜꯅ ꯇꯧꯐꯝ ꯊꯣꯛꯄꯅꯤ꯫ ꯑꯗꯨꯃꯛꯇꯗ ꯏꯄꯥ ꯏꯄꯨꯁꯤꯡꯒꯤ ꯅꯤꯡꯁꯤꯡ ꯈꯨꯕꯝ ꯀꯌꯥ ꯁꯦꯝꯒꯠ ꯁꯥꯒꯠꯄꯒꯤ ꯊꯕꯛ ꯇꯧꯔꯛꯈꯤꯕꯅꯤ꯫ ꯍꯥꯟꯅ ꯀꯥꯟꯆꯤꯄꯨꯔꯗ ꯃꯥꯏꯗꯤꯡꯉꯨ ꯒꯝꯚꯤꯔ ꯁꯤꯡꯍꯒꯤ ꯅꯤꯡꯁꯤꯡ ꯈꯨꯕꯝꯗ ꯃꯍꯥꯛ ꯈꯛꯇꯒꯤ ꯃꯤꯇꯝ ꯂꯩꯔꯝꯕ ꯑꯗꯨ ꯆꯍꯤ 7 ꯈꯨꯟꯇꯥꯛꯄꯒꯤ ꯃꯇꯝꯗ ꯒꯣꯔꯤꯂꯥ ꯋꯥꯔꯐꯤꯌꯔꯗ ꯍꯩꯁꯤꯡꯂꯕ ꯑꯃꯁꯨꯡ ꯃꯥꯏꯗꯤꯡꯉꯨ ꯒꯝꯚꯤꯔ ꯁꯤꯡꯍꯒꯤ ꯃꯇꯦꯡ ꯄꯥꯡꯈꯤꯕ ꯃꯥꯏꯗꯤꯡꯉꯨ ꯅꯔꯁꯤꯡꯍ ꯑꯃꯁꯨꯡ ꯍꯤꯔꯥꯆꯟꯗ꯭ꯔꯒꯤ ꯃꯤꯇꯝ ꯍꯥꯞꯆꯤꯜꯂꯒ ꯁꯦꯝꯒꯠꯈ꯭ꯔꯦ꯫ ꯃꯅꯤꯄꯨꯔ ꯅꯤꯡꯈꯥ ꯇꯝꯅ ꯍꯤꯡꯕ ꯅꯤꯡꯊꯧ ꯄꯥꯟꯕ ꯂꯩꯕꯥꯛ ꯑꯃꯅꯤ ꯍꯥꯏꯕ ꯎꯠꯅꯕ ꯀꯪꯂꯥꯒꯤ ꯅꯣꯡꯆꯨꯞ ꯊꯪꯕ ꯍꯣꯖꯪꯗ ꯁꯥꯔꯝꯕ ꯃꯥꯏꯗꯤꯡꯉꯨ ꯅꯔꯁꯤꯡꯍꯒꯤ ꯃꯤꯇꯝ ꯑꯗꯨ ꯃꯇꯝꯒ ꯆꯨꯅꯕ ꯃꯑꯣꯡꯗ ꯁꯦꯝꯒꯠꯄꯅꯤ꯫ ꯃꯥꯏꯗꯤꯡꯉꯨ ꯀꯨꯂꯆꯟꯗ꯭ꯔꯒꯤ ꯄꯨꯟꯁꯤ ꯋꯥꯔꯤꯗ ꯌꯨꯝꯐꯝ ꯑꯣꯏꯕ ꯐꯤꯂꯝ ꯑꯃ ꯄꯨꯊꯣꯛꯅꯕ ꯔꯣꯃꯤ ꯃꯤꯇꯩꯒ ꯎꯅꯗꯨꯅ ꯊꯕꯛ ꯂꯧꯈꯠꯅꯕ ꯁꯤꯟꯅꯕ ꯂꯩꯔꯦ꯫ ꯃꯍꯥꯛꯀꯨꯝꯕ ꯊꯧꯅꯥ ꯂꯩꯕ ꯅꯤꯡꯊꯧꯒꯤ ꯋꯥꯔꯤ ꯃꯤꯌꯥꯝꯅ ꯈꯪꯍꯟꯕ ꯇꯉꯥꯏ ꯐꯗꯦ꯫ ꯆꯍꯤ 7 ꯈꯨꯟꯇꯥꯛꯄꯗ ꯑꯩꯈꯣꯏ ꯑꯁꯤ ꯃꯥꯏꯗꯤꯡꯉꯨ ꯒꯝꯚꯤꯔ ꯁꯤꯡꯍ, ꯃꯥꯏꯗꯤꯡꯉꯨ ꯅꯔꯁꯤꯡꯍ ꯑꯃꯁꯨꯡ ꯍꯤꯔꯥꯆꯟꯗ꯭ꯔꯅ ꯑꯇꯩ ꯑꯊꯧꯕ ꯀꯌꯥꯒ ꯂꯣꯏꯅꯅ ꯑꯋꯥ ꯇꯥꯟꯊꯣꯛꯂꯝꯗ꯭ꯔꯕꯗꯤ ꯑꯩꯈꯣꯏ ꯂꯩꯔꯝꯒꯗ꯭ꯔꯥ ꯍꯥꯏꯕ ꯇꯝꯕ ꯉꯝꯂꯝꯗꯕꯅꯤ꯫ ꯀꯨꯝꯖꯥ ꯏꯪ 1819 ꯑꯃꯁꯨꯡ ꯏꯪ 1819ꯗꯒꯤ ꯀꯨꯝꯖꯥ ꯏꯪ 1826 ꯐꯥꯎꯕꯒꯤ ꯃꯦꯞ ꯌꯦꯡꯕꯗ ꯃꯅꯤꯄꯨꯔ ꯌꯥꯎꯗꯨꯅ ꯂꯩꯔꯝꯈꯤ꯫ ꯃꯗꯨꯒꯤ ꯃꯇꯨꯡꯗ ꯑꯋꯥ ꯇꯥꯟꯊꯣꯛꯈ꯭ꯔꯕ ꯃꯇꯨꯡꯗ ꯃꯅꯤꯄꯨꯔꯒꯤ ꯃꯦꯞ ꯑꯁꯤ ꯅꯧꯅ ꯑꯃꯨꯛ ꯌꯦꯛꯈꯤꯕꯅꯤ꯫ ꯊꯦꯡꯊꯥꯡ ꯀꯌꯥꯔꯛꯇ ꯃꯨꯠꯀꯗꯧꯔꯤꯕ ꯐꯨꯔꯨꯞ ꯑꯃꯕꯨ ꯀꯟꯗꯨꯅ ꯂꯥꯛꯈꯤꯕ ꯑꯊꯧꯕꯁꯤꯡꯕꯨ ꯀꯥꯎꯈꯤꯒꯗ꯭ꯔꯥ ꯍꯥꯏꯕꯗꯨ ꯌꯦꯡꯁꯤꯟꯕ ꯆꯪꯂꯤ꯫ ꯑꯍꯜ ꯂꯃꯟꯗ ꯊꯛꯁꯤ ꯈꯛꯁꯤ ꯂꯩꯇꯕ, ꯉꯥꯏꯍꯥꯛꯀꯤ ꯏꯊꯛ ꯏꯔꯥꯡꯗ ꯇꯥꯎꯗꯨꯅ ꯑꯃꯁꯨꯡ ꯗ꯭ꯔꯒꯀꯤ ꯃꯌꯥꯏꯗ ꯇꯥꯎꯗꯨꯅ ꯂꯩꯔꯨꯕ ꯑꯁꯤꯅ ꯍꯦꯟꯅ ꯄꯨꯛꯅꯤꯡ ꯋꯥꯍꯜꯂꯦ꯫ ꯃꯁꯤ ꯎꯕꯗꯒꯤ BJPꯒꯤ ꯑꯍꯥꯟꯕ ꯂꯩꯉꯥꯛ ꯑꯃꯁꯨꯡ ꯑꯅꯤꯁꯨꯕ ꯂꯩꯉꯥꯛ ꯑꯁꯤꯅ ꯃꯤꯌꯥꯝꯒꯤꯗꯃꯛ ꯀꯔꯤꯒꯨꯝꯕ ꯊꯕꯛ ꯈꯔꯗꯤ ꯇꯧꯒꯦ ꯍꯥꯏꯕꯒꯤ ꯋꯥꯈꯜꯗ ꯃꯣꯠ ꯊꯥꯡꯖꯤꯜꯂꯛꯄꯅꯤ ꯍꯥꯏꯔꯤ ꯍꯥꯏꯅ ꯄꯥꯎꯁꯤꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯊꯕꯛ ꯀꯥꯗꯕꯒꯤ ꯂꯩꯉꯥꯛꯀꯤ ꯑꯣꯖꯥ ꯑꯍꯨꯝ ꯁꯁꯄꯦꯟ ꯇꯧꯈ꯭ꯔꯦ, ꯑꯣꯖꯥ 15ꯒꯤ ꯃꯊꯛꯇ ꯁꯁꯄꯦꯟ ꯇꯧꯈ꯭ꯔꯦ꯫ ꯃꯔꯤ ꯂꯩꯅꯕ ꯑꯣꯊꯣꯔꯤꯇꯤꯗꯒꯤ ꯃꯥꯡꯖꯧꯅꯅ ꯑꯌꯥꯕ ꯑꯃꯠꯇ ꯂꯧꯕ ꯇꯧꯗꯅ ꯊꯕꯛ ꯀꯥꯔꯝꯗꯕ ꯂꯩꯉꯥꯛꯀꯤ ꯇꯣꯉꯥꯟ ꯇꯣꯉꯥꯟꯕ ꯁ꯭ꯀꯨꯜꯁꯤꯡꯗ ꯑꯣꯖꯥ ꯑꯣꯏꯔꯤꯕꯤ ꯃꯤꯑꯣꯏ ꯑꯍꯨꯝ ꯉꯁꯤ ꯊꯕꯛꯇꯒꯤ ꯁꯁꯄꯦꯟ ꯇꯧꯈ꯭ꯔꯦ꯫ ꯃꯅꯤꯄꯨꯔ ꯂꯩꯉꯥꯛꯀꯤ ꯗꯥꯏꯔꯦꯛꯇꯣꯔꯦꯠ ꯑꯣꯐ ꯏꯗꯨꯀꯦꯁꯟ ꯑꯦꯁꯀꯤ ꯗꯥꯏꯔꯦꯛꯇꯔ L ꯅꯟꯗꯀꯨꯃꯥꯔꯅ ꯈꯨꯌꯦꯛ ꯄꯤꯗꯨꯅ ꯊꯣꯛꯈꯤꯕ ꯇꯣꯉꯥꯟ ꯇꯣꯉꯥꯟꯕ ꯑꯣꯔꯗꯔꯁꯤꯡꯗ ꯍꯥꯏ, ꯑꯣꯖꯥꯁꯤꯡ ꯑꯁꯤ ꯃꯔꯤ ꯂꯩꯅꯕ ꯑꯣꯊꯣꯔꯤꯇꯤꯁꯤꯡꯒꯤ ꯃꯥꯡꯖꯧꯅꯅ ꯑꯌꯥꯕ ꯑꯃꯠꯇ ꯂꯧꯗꯅ ꯃꯥꯒꯤ ꯃꯥꯒꯤ ꯊꯕꯛ ꯃꯐꯝꯁꯤꯡꯗ ꯆꯠꯂꯝꯗꯕꯗꯒꯤ ꯁꯦꯟꯇ꯭ꯔꯦꯜ ꯁꯤꯚꯤꯜ ꯁꯔꯚꯤꯁꯦꯁ ꯔꯨꯜ 1965ꯀꯤ ꯔꯨꯜ 10 ꯁꯕ ꯔꯨꯜ 1ꯒꯤ ꯃꯈꯥꯗ ꯃꯈꯣꯏꯕꯨ ꯈꯨꯗꯛꯇꯒꯤ ꯁꯁꯄꯦꯟ ꯇꯧꯈꯤꯕꯅꯤ꯫ ꯁꯁꯄꯦꯟ ꯇꯧꯗꯨꯅ ꯂꯩꯔꯤꯉꯩ ꯆꯩꯔꯛ ꯑꯁꯤꯗ ꯃꯈꯣꯏ ꯏꯝꯐꯥꯜ ꯊꯥꯗꯣꯛꯇꯨꯅ ꯆꯠꯄ ꯌꯥꯔꯣꯏ꯫ ꯇꯉꯥꯏ ꯐꯗꯅ ꯆꯠꯀꯗꯕ ꯂꯩꯔꯕꯁꯨ ꯃꯥꯡꯖꯧꯅꯅ ꯗꯥꯏꯔꯦꯛꯇꯔꯗꯒꯤ ꯑꯌꯥꯕ ꯂꯧꯒꯗꯕꯅꯤ꯫ ꯉꯁꯤ ꯊꯕꯛꯇꯒꯤ ꯁꯁꯄꯦꯟ ꯇꯧꯈ꯭ꯔꯕꯁꯤꯡ ꯑꯗꯨꯗꯤ ꯂꯝꯂꯣꯡ ꯍꯥꯌꯔ ꯁꯦꯀꯦꯟꯗꯔꯤ ꯁ꯭ꯀꯨꯜꯗ ꯍꯥꯟꯅ ꯇꯥꯔꯝꯕꯗꯒꯤ ꯍꯟꯗꯛꯇ ꯕꯤꯁꯅꯨꯂꯥꯜ ꯍꯥꯏ ꯁ꯭ꯀꯨꯜꯗ ꯇ꯭ꯔꯥꯟꯁꯐꯔ ꯇꯧꯔꯛꯈ꯭ꯔꯕ ꯁꯥꯏꯟꯁ ꯒ꯭ꯔꯦꯖꯨꯋꯦꯠ ꯇꯤꯆꯔ KSH Ranju Devi, EIN 080512, ꯆꯤꯔꯥꯏ UPSꯇ ꯍꯥꯟꯅ ꯇꯥꯔꯝꯕꯗꯒꯤ ꯍꯟꯗꯛ ZEO office zone 1ꯗ ꯄꯣꯁꯇꯤꯡ ꯇꯥꯔꯛꯈ꯭ꯔꯕ science graduate teacher RK ꯃꯤꯔꯟꯗꯔ ꯗꯦꯕꯤ, EIN 083958 ꯑꯃꯁꯨꯡ ꯆꯨꯔꯆꯥꯟꯄꯨꯔ ꯒꯣꯚꯔꯟꯃꯦꯟꯠ ꯍꯥꯌꯔ ꯁꯦꯀꯦꯟꯗꯔꯤ ꯁ꯭ꯀꯨꯜꯗ ꯄꯣꯁꯇꯤꯡ ꯇꯥꯔꯤꯕꯤ ꯄ꯭ꯔꯥꯏꯃꯥꯔꯤ ꯇꯤꯆꯔ LOC ꯃꯤꯡꯊꯪꯃꯥꯔꯤ ꯁꯤꯅꯥꯇꯦꯅꯤ ꯍꯥꯏꯔꯤ꯫ ꯑꯣꯖꯥ ꯑꯍꯨꯝ ꯃꯊꯧ ꯇꯧꯔꯝꯗꯕꯗꯒꯤ ꯊꯕꯛꯇꯒꯤ ꯁꯁꯄꯦꯟ ꯇꯧꯈꯤꯕꯒꯤ ꯃꯇꯥꯡꯗ ꯏꯗꯨꯀꯦꯁꯟ ꯑꯦꯁꯀꯤ ꯗꯥꯏꯔꯦꯛꯇꯔ L ꯅꯟꯗꯀꯨꯃꯥꯔꯅ ꯄꯥꯎꯆꯦ ꯑꯁꯤꯒ ꯋꯥꯔꯤ ꯁꯥꯟꯅꯕꯗ ꯃꯍꯥꯛꯅ ꯍꯥꯏꯈꯤ, ꯇꯦꯜꯂꯕ ꯃꯇꯝ ꯈꯔꯁꯤꯗ ꯑꯣꯖꯥ ꯃꯌꯥꯝ ꯑꯃ ꯊꯕꯛꯇꯒꯤ ꯁꯁꯄꯦꯟ ꯇꯧꯈ꯭ꯔꯦ꯫ ꯁ꯭ꯀꯨꯜ ꯀꯌꯥꯗ ꯑꯣꯖꯥꯁꯤꯡ ꯃꯊꯧ ꯅꯤꯡꯊꯤꯅ ꯇꯧꯔꯤꯕ꯭ꯔꯥ ꯍꯥꯏꯅ ꯆꯦꯛ ꯇꯧꯕꯗ ꯑꯣꯖꯥꯁꯤꯡ ꯃꯔꯝ ꯑꯃ ꯐꯥꯎꯕ ꯄꯤꯗꯕ, ꯃꯇꯝ ꯁꯥꯡꯅ ꯁ꯭ꯀꯨꯜ ꯀꯥꯔꯝꯗꯕ ꯑꯃꯁꯨꯡ ꯃꯍꯩꯔꯣꯏꯁꯤꯡ ꯂꯥꯏꯔꯤꯛ ꯇꯥꯛꯄꯤꯔꯝꯗꯕꯅ ꯃꯔꯝ ꯑꯣꯏꯔꯒ ꯃꯈꯣꯏꯒꯤ ꯃꯊꯛꯇ ꯗꯤꯁꯤꯄ꯭ꯂꯤꯅꯔꯤ ꯑꯦꯛꯁꯟ ꯑꯣꯏꯅ ꯊꯕꯛꯇꯒꯤ ꯁꯁꯄꯦꯟ ꯇꯧꯕꯅꯤ꯫ ꯆꯠꯂꯤꯕ ꯖꯨꯟ ꯊꯥ ꯑꯁꯤꯗ ꯑꯣꯖꯥ 15ꯔꯣꯝ ꯊꯕꯛꯇꯒꯤ ꯁꯁꯄꯦꯟ ꯇꯧꯈ꯭ꯔꯦ꯫ ꯃꯈꯥ ꯇꯥꯅ ꯁ꯭ꯀꯨꯜꯁꯤꯡꯗ ꯑꯣꯖꯥꯁꯤꯡ ꯀꯥꯔꯤꯕ꯭ꯔꯥ ꯑꯃꯁꯨꯡ ꯂꯥꯏꯔꯤꯛ ꯇꯝꯕꯤꯔꯤꯕ꯭ꯔꯥ ꯍꯥꯏꯅ ꯌꯦꯡꯁꯤꯟꯕꯒꯤ ꯊꯕꯛ ꯆꯠꯊꯈꯤꯒꯅꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯃꯔꯣꯝꯗ RTIꯒꯤ ꯄꯥꯎꯈꯨꯝ ꯍꯟꯖꯤꯟ ꯍꯟꯖꯤꯟꯅ ꯄꯤꯗꯕꯒꯤ ꯂꯨꯄꯥ 25,000 ꯑꯦꯄꯤꯂꯦꯟꯠꯇ ꯐꯥꯏꯟ ꯄꯤꯅꯕ ꯈꯪꯍꯟꯈ꯭ꯔꯦ꯫ ꯋꯥꯡꯒꯣꯏ ꯃ꯭ꯌꯨꯅꯤꯁꯤꯄꯥꯜ ꯀꯥꯎꯟꯁꯤꯜꯒꯤ ꯑꯦꯛꯖꯤꯀ꯭ꯌꯨꯇꯤꯚ ꯑꯣꯐꯤꯁꯔꯁꯨ ꯑꯣꯏꯔꯤꯕ ASP IOꯗ ꯊꯥꯈꯤꯕ RTIꯒꯤ ꯄꯥꯎꯈꯨꯝ ꯄꯤꯔꯛꯇꯦ ꯍꯥꯏꯗꯨꯅ RTI ꯊꯥꯔꯛꯂꯤꯕ ꯑꯦꯄꯤꯂꯦꯟꯠꯁ ꯑꯗꯨꯗ ꯐꯥꯏꯟ ꯑꯣꯏꯅ ꯂꯨꯄꯥ 25,000 ꯄꯤꯈꯤꯅꯕ ꯃꯅꯤꯄꯨꯔ ꯏꯟꯐꯣꯔꯃꯦꯁꯟ ꯀꯃꯤꯁꯟꯅ ꯈꯪꯍꯟꯈ꯭ꯔꯦ꯫ ꯄꯥꯎꯁꯤꯅ ꯍꯥꯏ, ꯋꯥꯡꯒꯣꯏ ꯃ꯭ꯌꯨꯅꯤꯁꯤꯄꯥꯜ ꯀꯥꯎꯟꯁꯤꯜꯒꯤ ꯑꯦꯛꯖꯤꯀ꯭ꯌꯨꯇꯤꯚ ꯑꯣꯐꯤꯁꯔ ꯑꯁꯤꯒꯤ ꯈꯨꯠꯊꯥꯡꯗ ꯑꯦꯄꯤꯂꯦꯟꯠꯁ ꯑꯣꯏꯔꯤꯕ TH ꯁꯟꯖꯤꯠꯅ ꯋꯥꯍꯪ ꯇꯔꯦꯠ ꯌꯥꯎꯕ RTI application ꯑꯃ ꯀꯨꯝꯖꯥ ꯏꯪ 2020ꯒꯤ ꯑꯣꯛꯇꯣꯕꯔ 14ꯗ ꯊꯥꯈꯤ꯫ ꯑꯗꯨꯕꯨ ꯃꯍꯥꯛꯀꯤ ꯄꯥꯎꯈꯨꯝ ꯑꯗꯨ ꯄꯤꯔꯛꯇꯕꯗꯒꯤ ꯆꯍꯤ ꯑꯗꯨꯃꯛꯀꯤ ꯅꯕꯦꯝꯕꯔ 21ꯗ ꯑꯃꯨꯛ ꯍꯟꯅ ꯏꯝꯐꯥꯜ ꯋꯦꯁꯀꯤ ꯗꯤꯄꯨꯇꯤ ꯀꯃꯤꯁꯅꯔꯗ ꯊꯥꯈꯤ꯫ ꯃꯗꯨꯗꯁꯨ ꯃꯍꯥꯛꯀꯤ ꯄꯥꯎꯈꯨꯝ ꯄꯤꯔꯛꯇꯕꯗꯒꯤ ꯀꯨꯝꯖꯥ ꯏꯪ 2021ꯒꯤ ꯖꯅꯋꯥꯔꯤ 18ꯗꯁꯨ RTI application ꯑꯁꯤ ꯑꯅꯤꯔꯛꯁꯨꯕ ꯑꯣꯏꯅ ꯄꯤꯁꯤꯟꯈꯤꯕꯅꯤ꯫ ꯃꯍꯥꯛꯀꯤ ꯊꯥꯈꯤꯕ ꯑꯦꯄ꯭ꯂꯤꯀꯦꯁꯟ ꯑꯁꯤꯒꯤ ꯑꯄꯤꯜ ꯀꯦꯁꯁꯨ ꯀꯨꯝꯖꯥ ꯏꯪ 2021 ꯑꯃꯗꯤ 22ꯗ 12 ꯔꯣꯝ ꯍꯦꯟꯅ ꯈꯟꯅꯈ꯭ꯔꯦ꯫ ꯂꯣꯏꯅꯅ ꯀꯃꯤꯁꯟ ꯑꯁꯤꯒꯤ ꯃꯥꯏꯀꯩꯗꯒꯤꯁꯨ ASP IO ꯑꯁꯤꯗ ꯀꯨꯝꯖꯥ ꯏꯪ 2021ꯒꯤ ꯐꯦꯕ꯭ꯔꯨꯋꯥꯔꯤ 27ꯇ ꯁꯃꯟ ꯊꯥꯈꯤꯕ ꯂꯩꯈ꯭ꯔꯦ꯫ ꯑꯃꯗꯤ ꯗꯤꯄꯨꯇꯤ ꯀꯃꯤꯁꯅꯔ ꯏꯝꯐꯥꯜ ꯋꯦꯁꯅꯁꯨ ꯑꯦꯄꯤꯂꯦꯟꯠ ꯑꯁꯤꯒꯤ ꯃꯊꯧ ꯇꯥꯕ ꯄꯥꯎꯈꯨꯝꯁꯤꯡ ꯑꯗꯨ ꯄꯤꯊꯣꯛꯈꯤꯅꯕ ꯀꯨꯝꯖꯥ ꯏꯪ 2021ꯒꯤ ꯃꯥꯔꯆ 1ꯗ ꯗꯥꯏꯔꯦꯛꯁꯟꯁꯨ ꯄꯤꯈꯤꯕ ꯂꯩꯈ꯭ꯔꯦ꯫ ꯑꯗꯨꯕꯨ ASP IOꯅ ꯑꯦꯄꯤꯂꯦꯟꯠꯇ ꯄꯤꯔꯛꯈꯤꯕ ꯄꯥꯎꯈꯨꯝ ꯈꯔꯗ ꯁꯥꯔꯇꯤꯐꯥꯏ ꯑꯣꯏꯗꯕ ꯄꯥꯎꯈꯨꯝꯁꯤꯡ ꯌꯥꯎꯔꯝꯈꯤ ꯍꯥꯏꯔꯤ꯫ ꯃꯈꯥ ꯇꯥꯅ ASP IO ꯑꯁꯤꯗ ꯃꯍꯥꯛꯅ RTIꯒꯤ ꯈꯨꯠꯊꯥꯡꯗ ꯍꯪꯂꯛꯈꯤꯕ ꯋꯥꯍꯪꯁꯤꯡ ꯑꯗꯨꯒꯤ ꯄꯥꯎꯈꯨꯝ ꯑꯗꯨ ꯃꯇꯝ ꯊꯦꯡꯊꯅ ꯄꯤꯈꯤꯕꯒꯤ ꯃꯔꯝ ꯌꯥꯎꯅ ꯁꯥꯔꯇꯤꯐꯥꯏ ꯑꯣꯏꯕ ꯄꯥꯎꯈꯨꯝ ꯑꯊꯨꯕ ꯃꯇꯝꯗ ꯄꯤꯈꯤꯅꯕ ꯀꯨꯝꯖꯥ ꯏꯪ 2021ꯒꯤ ꯗꯤꯁꯦꯝꯕꯔ 14ꯗꯁꯨ ꯑꯃꯨꯛ ꯍꯟꯅ ꯈꯪꯍꯟꯈꯤ꯫ ꯄꯥꯎꯈꯨꯝꯁꯤꯡ ꯑꯁꯤꯕꯨ ꯄꯤꯅꯕꯒꯤ ꯃꯇꯤꯛ ꯆꯥꯕ ꯃꯇꯝꯁꯨ ASP IO ꯑꯁꯤꯗ ꯄꯤꯔꯕꯅꯤ ꯍꯥꯏꯅ ꯀꯃꯤꯁꯟꯒꯤ ꯃꯥꯏꯀꯩꯗꯒꯤ ꯐꯣꯡꯗꯣꯔꯛꯂꯤ꯫ ꯃꯊꯛꯇ ꯍꯥꯏꯔꯤꯕ ꯋꯥꯐꯝꯁꯤꯡ ꯑꯁꯤ ꯀꯨꯞꯅ ꯈꯟꯅꯔꯕ ꯇꯨꯡꯗ ꯀꯃꯤꯁꯟ ꯑꯁꯤꯗꯒꯤ ASP IO ꯑꯁꯤꯅ RTI ꯑꯦꯛꯀꯤ ꯁꯦꯛꯁꯟ 20 ꯀ꯭ꯂꯣꯖ 2ꯗ ꯄꯤꯔꯤꯕ ꯋꯥꯐꯝꯁꯤꯡ ꯑꯁꯤ ꯉꯥꯛꯇꯕꯒꯤ ꯐꯪꯐꯝ ꯊꯣꯛꯄ ꯆꯩꯔꯥꯛ ꯐꯪꯍꯜꯂꯒꯅꯤ꯫ ꯂꯣꯏꯅꯅ ꯃꯇꯝ ꯆꯥꯅ RTIꯒꯤ ꯈꯨꯠꯊꯥꯡꯗ ꯍꯪꯂꯛꯄ ꯄꯥꯎꯈꯨꯝꯁꯤꯡ ꯑꯗꯨ ꯄꯤꯗꯕꯒꯤꯗꯃꯛ ꯐꯥꯏꯟ ꯑꯣꯏꯅ ꯂꯨꯄꯥ 25,000ꯒꯤ ꯁꯦꯟꯐꯝꯁꯨ ꯑꯣꯔꯗꯔ ꯑꯁꯤ ꯊꯣꯛꯈꯤꯕꯒꯤ ꯅꯨꯃꯤꯠ 15ꯅꯤꯒꯤ ꯃꯅꯨꯡꯗ ꯄꯤꯈꯤꯒꯗꯕꯅꯤ ꯑꯃꯗꯤ ꯑꯦꯄꯤꯂꯦꯟꯠ ꯑꯁꯤꯅ ꯅꯨꯡꯉꯥꯏꯇꯕꯁꯤꯡ ꯌꯥꯎꯔꯕꯗꯤ ꯆꯍꯤ ꯑꯁꯤꯒꯤ ꯑꯣꯒꯁ 1ꯗ ꯄꯥꯡꯊꯣꯛꯀꯗꯧꯔꯤꯕ ꯍꯤꯌꯥꯔꯤꯡ ꯑꯁꯤꯗ ꯄꯨꯈꯠꯂꯛꯄ ꯌꯥꯒꯅꯤ ꯍꯥꯏꯔꯤ ꯍꯥꯏꯅ ꯄꯥꯎꯁꯤꯅꯁꯨ ꯐꯣꯡꯗꯣꯔꯛꯂꯤ꯫ ꯑꯇꯣꯞꯄ ꯄꯥꯎ ꯑꯃꯗꯅ, BJPꯅ ꯏꯟꯐꯣꯔꯁꯃꯦꯟꯠ ꯗꯥꯏꯔꯦꯛꯇꯣꯔꯦꯠꯄꯨ ꯈꯨꯠꯂꯥꯏ ꯑꯣꯏꯅ ꯁꯤꯖꯤꯟꯅꯔꯒ ꯔꯥꯍꯨꯜꯕꯨ ꯏꯀꯥꯏꯕ ꯄꯤꯔꯤ, ꯀꯣꯡꯒ꯭ꯔꯦꯁ꯫ ꯀꯣꯡꯒ꯭ꯔꯦꯁꯀꯤ ꯄ꯭ꯔꯁꯤꯗꯦꯟꯠ ꯁꯣꯅꯤꯌꯥ ꯒꯥꯟꯙꯤ ꯑꯃꯁꯨꯡ ꯍꯥꯟꯅꯒꯤ ꯄ꯭ꯔꯁꯤꯗꯦꯟꯠ ꯔꯥꯍꯨꯜ ꯒꯥꯟꯙꯤꯕꯨ ꯏꯟꯐꯣꯔꯁꯃꯦꯟꯠ ꯗꯥꯏꯔꯦꯛꯇꯣꯔꯦꯠ, EDꯅ ꯉꯥꯏꯍꯥꯛ ꯂꯩꯇꯅ ꯁꯃꯟ ꯊꯥꯔꯒ ꯋꯥꯍꯪ ꯄꯥꯎꯍꯪ ꯆꯠꯊꯗꯨꯅ ꯏꯀꯥꯏꯕ ꯄꯤꯕꯁꯤ BJPꯅ EDꯕꯨ ꯂꯥꯟꯅ ꯁꯤꯖꯤꯟꯅꯕꯅꯤ ꯍꯥꯏꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯁꯤꯗꯦꯟꯠ K ꯃꯦꯘꯆꯟꯗ꯭ꯔꯅ ꯐꯣꯡꯗꯣꯛꯈ꯭ꯔꯦ꯫ ꯀꯣꯡꯒ꯭ꯔꯦꯁ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯃꯦꯘꯆꯟꯗ꯭ꯔꯅ ꯍꯥꯏ, BJPꯒꯤ ꯂꯨꯆꯤꯡꯕꯁꯤꯡꯅ ꯁꯦꯟꯖꯥ ꯊꯨꯝꯖꯥ ꯇꯧꯕ, ꯃꯤꯌꯥꯝꯗꯒꯤ ꯂꯨꯠ ꯇꯧꯕ ꯃꯇꯝꯗ BJPꯅ ꯇꯨꯃꯤꯟꯅ ꯂꯩꯁꯤꯜꯂꯤ꯫ ꯃꯈꯣꯏꯒꯤ ꯆꯦꯟꯅꯔꯤꯕ ꯂꯨꯆꯤꯡꯕꯁꯤꯡꯒꯤ ꯃꯊꯛꯇ ꯋꯥꯍꯪ ꯄꯥꯎꯍꯪ ꯐꯥꯎꯕ EDꯅ ꯂꯟꯈꯠꯇꯨꯅ ꯊꯤꯒꯠꯍꯟꯗꯦ꯫ BJPꯅ ꯑꯣꯄꯣꯖꯤꯁꯟꯒꯤ ꯂꯨꯆꯤꯡꯕꯁꯤꯡꯒꯤ ꯃꯊꯛꯇ ꯏꯟꯐꯣꯔꯁꯃꯦꯟꯠ ꯗꯥꯏꯔꯦꯛꯇꯣꯔꯦꯠꯄꯨ ꯈꯨꯠꯂꯥꯏ ꯑꯣꯏꯅ ꯁꯤꯖꯤꯟꯅꯕꯁꯤ ꯂꯥꯏꯕꯛ ꯊꯤꯕꯅꯤ꯫ ꯅꯦꯁꯅꯦꯜ ꯍꯦꯔꯥꯜꯗ ꯍꯥꯏꯕꯁꯤ ꯄꯥꯎꯆꯦ ꯑꯃꯅꯤ꯫ ꯃꯁꯤ ꯀꯨꯝꯖꯥ 1937ꯗ ꯏꯟꯗꯤꯌꯥꯅ ꯅꯤꯡꯈꯥ ꯇꯝꯅꯕꯒꯤ ꯑꯀꯟꯕ ꯂꯥꯟꯊꯦꯡ ꯆꯠꯊꯕ ꯃꯇꯝꯗ ꯑꯦꯁꯣꯁꯤꯌꯦꯠ ꯖꯔꯅꯦꯜ ꯂꯤꯃꯤꯇꯦꯗꯅ ꯄꯨꯊꯣꯛꯄꯅꯤ꯫ ꯄꯥꯎꯆꯦ ꯑꯁꯤ ꯀꯣꯡꯒ꯭ꯔꯦꯁ ꯄꯥꯔꯇꯤꯒ ꯌꯥꯝꯅ ꯅꯛꯅꯕ ꯃꯔꯤ ꯂꯩꯔꯤꯕꯅꯤ꯫ ꯄꯥꯎꯆꯦ ꯑꯁꯤꯒꯤ ꯈꯨꯠꯊꯥꯡꯗ ꯅꯤꯡꯈꯥ ꯇꯝꯕꯒꯤ ꯄꯥꯎꯖꯦꯜ ꯀꯌꯥ ꯁꯟꯗꯣꯛꯂꯤꯕꯅꯤ꯫ ꯃꯁꯤꯅ ꯃꯤꯌꯥꯝꯗ ꯑꯆꯧꯕ ꯏꯅꯣꯠ ꯑꯃ ꯄꯤꯔꯤꯕꯅꯤ꯫ ꯕ꯭ꯔꯤꯇꯤꯁꯄꯨ ꯃꯥꯏꯊꯤꯕ ꯄꯤꯕꯗ ꯄꯥꯎꯆꯦ ꯑꯁꯤꯅ ꯑꯆꯧꯕ ꯊꯧꯗꯥꯡ ꯂꯧꯈꯤꯕꯅꯤ꯫ ꯃꯁꯤ ꯏꯟꯗꯤꯌꯥꯒꯤ ꯅꯤꯡꯇꯝ ꯏꯍꯧꯒꯤ ꯃꯇꯦꯡ ꯄꯥꯡꯅꯕ ꯂꯤꯡꯈꯠꯈꯤꯕꯅꯤ꯫ ꯕ꯭ꯔꯤꯇꯤꯁꯅ ꯀꯨꯝꯖꯥ 1945ꯇ ꯄꯥꯎꯆꯦ ꯑꯁꯤ ꯊꯤꯡꯖꯤꯟꯈꯤꯕꯅꯤ꯫ ꯀꯨꯝꯖꯥ ꯏꯪ 1947ꯇ ꯏꯟꯗꯤꯌꯥ ꯅꯤꯡꯇꯝꯂꯦ꯫ ꯃꯁꯤ ꯀꯣꯡꯒ꯭ꯔꯦꯁ ꯄꯥꯔꯇꯤꯒ ꯍꯧꯃꯤꯟꯅꯔꯛꯄ ꯄꯥꯎꯆꯦ ꯑꯃꯅꯤ꯫ ꯏꯟꯗꯤꯌꯥꯅ ꯅꯤꯡꯇꯝꯂꯕ ꯃꯇꯨꯡꯗ ꯂꯨꯆꯤꯡꯕꯁꯤꯡꯅ ꯆꯥꯎꯈꯠ ꯊꯧꯔꯥꯡ ꯇꯧꯔꯤꯉꯩꯗ ꯌꯦꯡꯁꯤꯟꯕ ꯋꯥꯠꯄꯗꯒꯤ ꯅꯦꯁꯅꯦꯜ ꯍꯦꯔꯥꯜꯗ ꯑꯆꯧꯕ ꯗꯤꯐꯤꯁꯤꯠꯇ ꯇꯥꯈꯤ꯫ ꯃꯁꯤꯒꯤ ꯁꯦꯟꯐꯝ ꯄꯤꯕ ꯉꯝꯗꯕꯅ ꯃꯁꯤꯒꯤ ꯑꯇꯣꯟꯕ ꯁꯦꯟꯐꯝ ꯑꯁꯤ ꯁꯤꯡꯗꯣꯛꯄ ꯉꯝꯅꯕ ꯀꯣꯡꯒ꯭ꯔꯦꯁꯅ ꯂꯨꯄꯥ ꯀ꯭ꯔꯣꯔ 90 ꯒ꯭ꯔꯥꯟꯠ ꯑꯣꯏꯅ ꯄꯤꯈꯤꯕꯅꯤ꯫ ꯃꯁꯤꯒꯤ ꯃꯅꯨꯡꯗ ꯂꯨꯄꯥ ꯀ꯭ꯔꯣꯔ 67ꯅ ꯁ꯭ꯇꯥꯐꯀꯤ ꯑꯇꯩ ꯁꯦꯟꯐꯝ ꯄꯤꯊꯣꯛꯈꯤꯕꯅꯤ꯫ ꯍꯥꯏꯔꯤꯕ ꯄꯥꯎꯆꯦ ꯑꯁꯤ ꯅꯤꯡꯇꯝ ꯏꯍꯧꯗ ꯌꯧꯔꯛꯄꯗꯒꯤ ꯀꯣꯡꯒ꯭ꯔꯦꯁ ꯄꯥꯔꯇꯤꯅ ꯄꯥꯔꯇꯤꯒꯤ ꯐꯟꯗꯒꯤ ꯃꯇꯦꯡ ꯄꯤꯈꯤꯕꯅꯤ ꯑꯃꯁꯨꯡ ꯄꯣꯂꯤꯇꯤꯀꯦꯜ ꯄꯥꯔꯇꯤ ꯑꯃꯒꯤ ꯐꯟꯗꯒꯤ ꯂꯨꯄꯥ ꯀ꯭ꯔꯣꯔ 90 ꯃꯇꯦꯡ ꯄꯤꯕꯁꯤ ꯀ꯭ꯔꯤꯃꯤꯅꯦꯜ ꯅꯠꯇꯦ꯫ ꯃꯁꯤ ꯂꯣꯟꯗꯔꯤꯡ ꯑꯦꯛꯀꯤ ꯃꯈꯥꯗ ꯀꯦꯁ ꯂꯧꯈꯠꯄ ꯌꯥꯗꯦ꯫ ꯃꯁꯤꯒ ꯃꯔꯤ ꯂꯩꯅꯅ ꯏꯂꯦꯛꯁꯟ ꯀꯃꯤꯁꯟ ꯑꯣꯐ ꯏꯟꯗꯤꯌꯥꯗ RTI ꯊꯥꯕ ꯃꯇꯝꯗ ꯏꯂꯦꯛꯁꯟ ꯀꯃꯤꯁꯟꯅ ꯃꯗꯨꯒꯤ ꯄꯥꯎꯈꯨꯝ ꯄꯤꯈ꯭ꯔꯦ꯫ ꯀꯣꯡꯒ꯭ꯔꯦꯁ ꯄꯥꯔꯇꯤꯗꯒꯤ ꯂꯨꯄꯥ ꯀ꯭ꯔꯣꯔ 90 ꯄꯤꯕꯁꯤ ꯀꯃꯤꯁꯟꯅ ꯀꯟꯇ꯭ꯔꯣꯜ ꯇꯧꯕ ꯑꯦꯛꯁꯄꯦꯟꯗꯤꯆꯔꯒꯤ ꯃꯅꯨꯡ ꯆꯟꯗꯦ꯫ ꯐꯟꯗꯒꯤ ꯂꯣꯟ ꯒ꯭ꯔꯥꯟꯠ ꯄꯤꯕꯅꯤ꯫ ꯃꯁꯤꯒꯤ ꯀꯦꯁ ꯑꯁꯤ ꯃꯅꯤ ꯂꯣꯟꯗꯔꯤꯡ ꯆꯤꯡꯗꯦ ꯍꯥꯏꯈ꯭ꯔꯕꯅꯤ꯫ ꯍꯥꯟꯅ ꯄꯥꯎꯈꯨꯝ ꯄꯤꯈ꯭ꯔꯕ ꯍꯤꯔꯝ ꯑꯃꯗ ꯅꯧꯅ ꯑꯃꯨꯛ ꯄꯨꯊꯣꯛꯂꯒ ꯀꯣꯡꯒ꯭ꯔꯦꯁꯀꯤ ꯂꯨꯆꯤꯡꯕꯁꯤꯡꯕꯨ ꯌꯨꯝꯐꯝ ꯌꯥꯎꯗꯕ ꯃꯔꯥꯜꯗ ꯁꯤꯔꯛꯄ ꯑꯁꯤ ꯀꯣꯡꯒ꯭ꯔꯦꯁꯄꯨ ꯀꯜꯂꯛꯄꯅꯤ ꯍꯥꯏꯅ ꯂꯧꯏ꯫ ꯑꯇꯣꯞꯄ ꯄꯥꯎ ꯑꯃꯗꯅ ꯑꯃꯨꯛ JT road ꯃꯈꯥ ꯇꯥꯅ ꯕꯟ ꯀꯧꯈ꯭ꯔꯦ, NH 37ꯁꯨ ꯕꯟ ꯀꯧꯔꯛꯀꯗꯧꯔꯤ꯫ ꯖꯤꯔꯤꯕꯥꯝ ꯗꯤꯁꯇ꯭ꯔꯤꯛꯀꯤ ꯌꯥꯝꯅ ꯃꯔꯨ ꯑꯣꯏꯕ ꯂꯝꯕꯤ ꯑꯃ ꯑꯣꯏꯔꯤꯕ ꯖꯤꯔꯤ ꯇꯤꯄꯥꯏꯃꯨꯛ ꯂꯝꯕꯤ, JT road ꯂꯝꯕꯤ ꯃꯇꯝ ꯀꯨꯏꯅꯗꯒꯤ ꯁꯦꯝꯕꯤꯗꯅ ꯂꯩꯕꯗꯒꯤ ꯆꯤꯡꯗꯣꯡ ꯂꯩꯀꯥꯏ ꯋꯨꯃꯦꯟꯁ ꯑꯦꯁꯣꯁꯤꯌꯦꯁꯟꯅ ꯁꯦꯝꯅꯕ ꯗꯤꯃꯥꯟ ꯇꯧꯔꯗꯨꯅ ꯊꯥ ꯑꯁꯤꯒꯤ 12ꯒꯤ ꯅꯨꯃꯤꯗꯥꯡ ꯄꯨꯡ 6ꯇꯒꯤ ꯉꯔꯥꯡ ꯖꯨꯟ 14ꯒꯤ ꯅꯨꯃꯤꯗꯥꯡ ꯐꯥꯎꯕ ꯄꯨꯡ 48ꯒꯤ ꯑꯣꯏꯕ JT road ꯂꯝꯕꯤ ꯊꯤꯡꯖꯤꯟꯕꯒꯤ ꯈꯣꯡꯖꯪ ꯂꯣꯏꯔꯕ ꯃꯇꯨꯡ ꯃꯅꯤꯄꯨꯔ ꯂꯩꯉꯥꯛꯅ ꯊꯕꯛ ꯑꯣꯏꯅ ꯇꯧꯕꯤꯔꯛꯇꯕꯗꯒꯤ ꯍꯌꯦꯡꯒꯤ ꯑꯌꯨꯛ ꯄꯨꯡ 6ꯇꯒꯤ ꯊꯥ ꯑꯁꯤꯒꯤ 19ꯒꯤ ꯅꯨꯃꯤꯗꯥꯡ ꯄꯨꯡ 6 ꯐꯥꯎꯕ JT road ꯂꯝꯕꯤ ꯃꯈꯥ ꯇꯥꯅ ꯕꯟ ꯀꯧꯈ꯭ꯔꯦ꯫ ꯑꯃꯁꯨꯡ ꯆꯤꯡꯗꯣꯡ ꯂꯩꯀꯥꯏꯗ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯃꯩꯔꯥ ꯀ꯭ꯂꯕ ꯆꯤꯡꯗꯣꯡ ꯂꯩꯀꯥꯏꯒꯤ ꯄ꯭ꯔꯁꯤꯗꯦꯟꯠ A ꯒꯣꯄꯤ ꯃꯣꯍꯟ ꯁꯔꯃꯅ ꯄꯥꯎꯃꯤꯁꯤꯡ ꯎꯅꯕꯗ ꯍꯥꯏ, ꯃꯔꯤ ꯂꯩꯅꯕ ꯑꯣꯊꯣꯔꯤꯇꯤꯅ ꯊꯕꯛ ꯑꯣꯏꯅ ꯇꯧꯕꯤꯔꯛꯇ꯭ꯔꯕꯗꯤ ꯊꯥ ꯑꯁꯤꯒꯤ 20ꯒꯤ ꯑꯌꯨꯛꯀꯤ ꯄꯨꯡ 6ꯇꯒꯤ ꯃꯇꯝ ꯀꯛꯇꯅ ꯅꯦꯁꯅꯦꯜ ꯍꯥꯏꯋꯦ 37 ꯏꯝꯐꯥꯜ ꯖꯤꯔꯤ ꯂꯝꯕꯤ ꯊꯤꯡꯂꯒꯅꯤ꯫ ꯃꯈꯥ ꯇꯥꯅ ꯃꯍꯥꯛꯅ ꯍꯥꯏ, ꯃꯇꯝ ꯀꯌꯥꯒꯤ ꯃꯃꯥꯡꯗꯒꯤ ꯍꯧꯅ ꯐꯠꯇ꯭ꯔꯕ JT road ꯂꯝꯕꯤ ꯁꯦꯝꯕꯤꯌꯨ ꯍꯥꯏꯗꯨꯅ ꯍꯥꯏꯖꯔꯕꯁꯨ ꯉꯁꯤ ꯐꯥꯎꯕ ꯁꯦꯝꯕꯤꯗꯅ ꯂꯩꯔꯛꯈꯤꯕꯅꯤ꯫ ꯉꯁꯤ ꯖꯤꯔꯤꯕꯥꯝꯒꯤ ꯗꯤꯄꯨꯇꯤ ꯀꯃꯤꯁꯅꯔꯒ ꯎꯅꯗꯨꯅ ꯋꯥꯔꯤ ꯁꯥꯟꯅꯔꯕꯁꯨ ꯊꯣꯏꯅ ꯀꯥꯟꯅꯕ ꯂꯩꯇꯦ꯫ ꯃꯁꯤꯅ ꯃꯔꯝ ꯑꯣꯏꯔꯒ ꯑꯩꯈꯣꯏꯅ ꯇꯥꯜꯂꯤꯕ ꯗꯤꯃꯥꯟ ꯐꯪꯗ꯭ꯔꯤꯕ ꯐꯥꯎꯕ ꯈꯣꯡꯖꯪ ꯆꯪꯁꯤꯟꯈꯤꯒꯅꯤ꯫ ꯆꯤꯡꯗꯣꯡ ꯂꯩꯀꯥꯏ ꯋꯨꯃꯦꯟꯁ ꯑꯦꯁꯣꯁꯤꯌꯦꯁꯟꯒꯤ ꯚꯥꯏꯁ ꯄ꯭ꯔꯁꯤꯗꯦꯟꯠ ꯍꯥꯎꯕꯝ ꯊꯣꯏꯕꯤꯅ ꯍꯥꯏ, ꯉꯁꯤ ꯑꯌꯨꯛꯀꯤ ꯄꯨꯡ 10 ꯇꯥꯕ ꯃꯇꯝꯗ ꯖꯤꯔꯤꯕꯥꯝ DCꯒ ꯎꯅꯔꯨꯕꯗ DCꯅ ꯍꯥꯏꯔꯛꯄ ꯋꯥꯗꯨ ꯑꯩꯈꯣꯏ ꯌꯥꯕ ꯉꯝꯂꯣꯏ꯫ ꯃꯔꯝ ꯑꯗꯨꯅ ꯍꯌꯦꯡ ꯑꯌꯨꯛꯀꯤ ꯄꯨꯡ 6 ꯇꯥꯕ ꯃꯇꯝꯗꯒꯤ ꯍꯧꯅ ꯊꯥ ꯑꯁꯤꯒꯤ 19ꯒꯤ ꯅꯨꯃꯤꯗꯥꯡ ꯋꯥꯏꯔꯝ ꯄꯨꯡ 6 ꯐꯥꯎꯕ ꯃꯈꯥ ꯇꯥꯅ JT road ꯂꯝꯕꯤ ꯕꯟ ꯀꯧꯔꯦ꯫ ꯑꯗꯨꯒ ꯃꯁꯤ ꯐꯥꯎꯕꯗ ꯀꯔꯤꯒꯨꯝꯕ ꯊꯕꯛ ꯑꯣꯏꯅ ꯇꯧꯕꯤꯔꯛꯇ꯭ꯔꯕꯗꯤ ꯊꯥ ꯑꯁꯤꯒꯤ 20ꯒꯤ ꯑꯌꯨꯛ ꯄꯨꯡ 6ꯇꯒꯤ ꯅꯦꯁꯅꯦꯜ ꯍꯥꯏꯋꯦ 37 ꯃꯇꯝ ꯀꯛꯇꯅ ꯕꯟ ꯀꯧꯔꯒꯅꯤ ꯍꯥꯏꯔꯤ꯫ ꯅꯤꯡꯁꯤꯡꯕ ꯌꯥꯕꯗꯤ JT road ꯁꯦꯝꯕꯤꯗꯕꯗꯒꯤ ꯍꯧꯈꯤꯕ ꯏꯍꯧ ꯑꯁꯤꯗ ꯖꯤꯔꯤꯕꯥꯝꯗ ꯂꯩꯔꯤꯕ ꯑꯖꯨꯀꯥ, JDO, AJMP, ꯖꯤꯝꯄꯜ, WASED, WWOK, ꯑꯦꯝꯁꯨ, MSF, ꯗꯦꯁꯥꯝ, KSA ꯑꯃꯗꯤ ꯏꯞꯁꯥꯅꯁꯨ ꯃꯄꯨꯡ ꯐꯥꯅ ꯁꯧꯒꯠꯀꯅꯤ ꯍꯥꯏꯔꯤ ꯍꯥꯏꯅ ꯄꯥꯎꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯔꯥꯍꯨꯜ ꯒꯥꯟꯙꯤ ꯏꯟꯐꯣꯔꯁꯃꯦꯟꯠ ꯗꯥꯏꯔꯦꯛꯇꯣꯔꯦꯠꯅ ꯃꯁꯤꯟ ꯍꯪꯕꯒꯤ ꯄ꯭ꯔꯣꯇꯦꯁ ꯇꯧꯕ ꯀꯣꯡꯒ꯭ꯔꯦꯁ ꯂꯨꯆꯤꯡꯕ ꯋꯥꯀꯔ 800 ꯂꯣꯝ ꯐꯥꯖꯤꯟꯈ꯭ꯔꯦ꯫ ꯑꯊꯤꯡꯕ ꯊꯝꯕ ꯑꯣꯔꯗꯔꯁ ꯊꯨꯒꯥꯏꯗꯨꯅ ꯑꯃꯁꯨꯡ ꯑꯌꯥꯕ ꯄꯤꯗ꯭ꯔꯕ ꯐꯥꯎꯕꯗ ꯏꯟꯐꯣꯔꯁꯃꯦꯟꯠ ꯗꯥꯏꯔꯦꯛꯇꯣꯔꯦꯠꯅ ꯔꯥꯍꯨꯜ ꯒꯥꯟꯙꯤ ꯃꯁꯤꯟ ꯍꯪꯕ ꯄ꯭ꯔꯣꯇꯦꯁ ꯇꯧꯕꯒꯤꯗꯃꯛ ꯅꯤꯡꯊꯧꯀꯥꯕꯗꯒꯤ ꯍꯧꯅ ꯁꯤꯅꯤꯌꯔ ꯀꯣꯡꯒ꯭ꯔꯦꯁ ꯂꯨꯆꯤꯡꯕꯁꯤꯡ ꯑꯃꯁꯨꯡ ꯋꯥꯔꯀꯔꯁꯤꯡ ꯄꯨꯟꯅ 800ꯂꯣꯝ ꯐꯥꯖꯤꯜꯂꯦ ꯍꯥꯏꯅ ꯑꯣꯐꯤꯁꯤꯌꯦꯜꯁꯤꯡꯅ ꯐꯣꯡꯗꯣꯛꯈ꯭ꯔꯦ꯫ ꯋꯥꯐꯝ ꯑꯁꯤꯗ ꯏꯟꯐꯣꯔꯁꯃꯦꯟꯠ ꯗꯥꯏꯔꯦꯛꯇꯣꯔꯦꯠ, ED ꯑꯣꯐꯤꯁꯀꯤ ꯃꯄꯥꯟ ꯑꯃꯁꯨꯡ ꯀꯣꯡꯒ꯭ꯔꯦꯁ ꯄꯥꯔꯇꯤꯒꯤ ꯍꯦꯗꯀ꯭ꯋꯥꯔꯇꯔꯁꯇ ꯀꯣꯡꯒ꯭ꯔꯦꯁ ꯂꯨꯆꯤꯡꯕꯁꯤꯡ ꯑꯃꯁꯨꯡ ꯋꯥꯔꯀꯔꯁꯤꯡꯅ ꯄ꯭ꯔꯣꯇꯦꯁ ꯇꯧꯕꯗꯒꯤ ꯉꯁꯤ ꯌꯨꯝꯁꯀꯩꯁ ꯅꯨꯃꯤꯠꯇ ꯃꯈꯣꯏꯕꯨ ꯐꯥꯖꯤꯟꯈꯤ꯫ ꯄ꯭ꯔꯣꯇꯦꯁꯇꯔꯁꯤꯡ ꯑꯗꯨ ꯄꯥꯔꯃꯤꯁꯟ ꯂꯧꯈꯤꯗꯦ ꯍꯥꯏꯅ ꯁ꯭ꯄꯦꯁꯦꯜ ꯀꯃꯤꯁꯅꯔ ꯑꯣꯐ ꯄꯨꯂꯤꯁ ꯁꯥꯒꯔꯊꯥ ꯍꯨꯗꯥꯅ ꯍꯥꯏꯈꯤ꯫ ꯃꯈꯣꯏ ꯄꯥꯔꯃꯤꯁꯟ ꯐꯪꯗꯦ, ꯑꯗꯨꯅ ꯄ꯭ꯔꯣꯇꯦꯁ ꯇꯧꯕ ꯌꯥꯔꯣꯏ ꯍꯥꯏꯕꯁꯤ ꯑꯩꯈꯣꯏꯅ ꯃꯈꯣꯏꯗ ꯈꯪꯍꯟꯈ꯭ꯔꯕꯅꯤ꯫ ꯑꯗꯨꯕꯨ ꯃꯈꯣꯏꯅ ꯄ꯭ꯔꯣꯇꯦꯁꯁꯤꯡ ꯆꯠꯊꯩ, ꯑꯩꯈꯣꯏꯅ ꯃꯇꯤꯛ ꯆꯥꯕ ꯁꯦꯀ꯭ꯌꯨꯔꯤꯇꯤ ꯊꯧꯔꯥꯡ ꯇꯧꯈꯤ ꯍꯥꯏꯅ ꯍꯨꯗꯥꯅ ꯍꯥꯏꯈꯤ꯫ ꯄꯨꯂꯤꯁꯅ ꯉꯔꯥꯡ ꯅꯤꯡꯊꯧꯀꯥꯕ ꯅꯨꯃꯤꯠꯇ ꯀꯣꯡꯒ꯭ꯔꯦꯁ ꯋꯥꯔꯀꯔ ꯑꯃꯁꯨꯡ ꯁꯤꯅꯤꯌꯔ ꯂꯤꯗꯔ 459 ꯑꯃꯁꯨꯡ ꯂꯩꯕꯥꯛꯄꯣꯛꯄ ꯅꯨꯃꯤꯠꯇ 217 ꯐꯥꯖꯤꯟꯈꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯍꯨꯌꯦꯟ ꯂꯥꯟꯄꯥꯎꯗ ꯐꯣꯡꯈꯤꯕ ꯑꯇꯣꯞꯄ ꯄꯥꯎ ꯈꯔꯅ, ꯐꯔꯗꯔ ꯄꯨꯂꯤꯁ ꯀꯁꯇꯗꯤ, ꯏꯝꯐꯥꯜ ꯃ꯭ꯌꯨꯅꯤꯁꯤꯄꯥꯜ ꯀꯣꯔꯄꯣꯔꯦꯁꯟꯒꯤ ꯋꯥꯔꯗ ꯅꯝꯕꯔ 1ꯒꯤ ꯀꯣꯔꯄꯣꯔꯦꯇꯔ ꯑꯣꯏꯔꯝꯕ ꯒꯥꯡꯃꯩ ꯒꯥꯏꯗꯣꯟ ꯔꯣꯡꯃꯩꯅ ꯀꯣꯔꯄꯣꯔꯦꯁꯟ ꯑꯁꯤꯗꯒꯤ ꯃꯁꯥꯃꯛꯄꯨ GG ꯔꯣꯡꯃꯩꯅꯤ ꯍꯥꯏꯗꯣꯛꯇꯅ ꯁꯥꯁꯤꯟꯅꯕ ꯆꯦ ꯆꯥꯡꯁꯤꯡ ꯁꯤꯖꯤꯟꯅꯗꯨꯅ ꯀꯣꯟꯇ꯭ꯔꯦꯛ ꯋꯥꯔꯛꯁꯤꯡ ꯂꯧꯔꯝꯃꯤ ꯍꯥꯏꯕꯒꯤ ꯆꯥꯔꯖꯇ IMCꯒꯤ ꯏꯟꯖꯤꯅꯤꯌꯔꯤꯡ ꯑꯣꯐꯤꯁꯔ ꯏꯟꯆꯥꯔꯖ K ꯔꯣꯃꯤꯌꯣꯅ ꯐꯥꯏꯜ ꯇꯧꯔꯛꯄ ꯔꯤꯄꯣꯔꯠꯀꯤ ꯃꯇꯨꯡ ꯏꯟꯅ, ꯁꯤꯇꯤ PSꯅ ꯀꯦꯁ ꯑꯃ ꯂꯧꯈꯠꯂꯒ ꯐꯥꯗꯨꯅ ꯃꯈꯣꯏꯒꯤ ꯀꯁꯇꯗꯤꯗ ꯊꯝꯂꯛꯈꯤꯕ ꯒꯥꯡꯃꯩ ꯒꯥꯏꯗꯣꯟ ꯔꯣꯡꯃꯩ, ꯆꯍꯤ 42, ꯑꯄꯣꯛꯄ ꯂꯩꯈꯤꯗ꯭ꯔꯕ G ꯈꯝꯁꯤꯡꯉꯝ ꯔꯣꯡꯃꯩ, ꯊꯥꯡꯃꯩꯕꯟ ꯇꯔꯨꯡ ꯚꯤꯂꯦꯖ, ꯃꯍꯥꯛꯀꯤ ꯄꯨꯂꯤꯁ ꯀꯁꯇꯗꯤꯒꯤ ꯃꯇꯝ ꯂꯣꯏꯔꯗꯨꯅ ꯀꯣꯔꯠꯇ ꯄꯨꯂꯤꯁꯅ ꯄꯨꯊꯣꯔꯛꯈꯤꯕꯗ ꯃꯈꯥ ꯇꯥꯅ ꯄꯨꯂꯤꯁ ꯀꯁꯇꯗꯤ ꯔꯤꯃꯥꯟ ꯄ꯭ꯂꯦꯌꯔ ꯇꯧꯔꯛꯄꯗꯒꯤ ꯀꯣꯔꯠꯅꯁꯨ ꯑꯌꯥꯕ ꯄꯤꯗꯨꯅ ꯐꯔꯗꯔ ꯄꯨꯂꯤꯁ ꯀꯁꯇꯗꯤ ꯔꯤꯃꯥꯟ ꯄꯤꯈ꯭ꯔꯦ ꯍꯥꯏꯔꯤ ꯍꯥꯏꯅ ꯄꯥꯎꯁꯤꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯍꯥꯔꯥꯖ ꯀꯨꯂꯆꯟꯗ꯭ꯔꯒꯤ ꯌꯨꯅꯤꯚꯔꯁꯤꯇꯤ ꯂꯤꯡꯈꯠꯅꯕ ꯊꯧꯔꯥꯡ ꯄꯨꯝꯅꯃꯛ ꯂꯣꯏꯔꯦ꯫ ꯂꯩꯉꯥꯛꯀꯤ ꯀꯣꯂꯦꯖ 39ꯒꯤ ꯃꯅꯨꯡꯗꯒꯤ 24ꯕꯨ ꯀꯟꯁꯇꯤꯇ꯭ꯌꯨꯑꯦꯟꯠ ꯀꯣꯂꯦꯖꯁꯤꯡ ꯑꯣꯏꯍꯟꯅꯕ ꯈꯟꯗꯣꯛꯂꯤ꯫ ꯑꯅꯧꯕ ꯌꯨꯅꯤꯚꯔꯁꯤꯇꯤ ꯑꯁꯤꯒꯤ ꯐꯦꯀꯜꯇꯤꯁ, ꯁ꯭ꯀꯨꯜ ꯑꯣꯐ ꯁ꯭ꯇꯗꯤꯁ 11 ꯂꯩꯍꯟꯅꯕ ꯊꯧꯔꯥꯡ ꯇꯧꯔꯤ꯫ ꯗꯤꯁꯇ꯭ꯔꯤꯛ ꯇꯔꯦꯠꯇ ꯂꯩꯔꯤꯕ ꯀꯣꯂꯦꯖ ꯇꯔꯦꯠꯇ ꯌꯨꯅꯤꯚꯔꯁꯤꯇꯤ ꯑꯁꯤꯒꯤ ꯀꯦꯝꯄꯁꯁꯤꯡ ꯑꯣꯏꯍꯟꯅꯕ ꯄꯣꯔꯝ ꯐꯥꯎꯕ ꯌꯥꯊꯣꯛꯂꯤ꯫ ꯁꯦꯟꯇ꯭ꯔꯦꯜ ꯌꯨꯅꯤꯚꯔꯁꯤꯇꯤ ꯑꯣꯏꯔꯤꯕ ꯀꯥꯟꯆꯤꯄꯨꯔꯒꯤ ꯃꯅꯤꯄꯨꯔ ꯌꯨꯅꯤꯚꯔꯁꯤꯇꯤ ꯌꯥꯎꯅ ꯁ꯭ꯇꯦꯠ ꯑꯁꯤꯗ ꯇꯣꯉꯥꯟ ꯇꯣꯉꯥꯟꯕ ꯊꯥꯛꯇ ꯌꯨꯅꯤꯚꯔꯁꯤꯇꯤꯁꯤꯡ ꯂꯩꯔꯛꯄꯒꯤ ꯃꯊꯛꯇ ꯙꯅꯃꯟꯖꯨꯔꯤ ꯌꯨꯅꯤꯚꯔꯁꯤꯇꯤ ꯑꯦꯛ 2017ꯒꯤ ꯃꯈꯥꯗ ꯙꯅꯃꯟꯖꯨꯔꯤ ꯌꯨꯅꯤꯚꯔꯁꯤꯇꯤ ꯂꯤꯡꯈꯠꯂꯕ ꯃꯇꯨꯡ ꯏꯝꯐꯥꯜ ꯏꯁ ꯗꯤꯁꯇ꯭ꯔꯤꯛꯇ ꯃꯅꯤꯄꯨꯔ ꯂꯩꯉꯥꯛꯅ ꯆꯂꯥꯏꯒꯗꯕ ꯃꯜꯇꯤ ꯗꯤꯁꯤꯄ꯭ꯂꯤꯅꯔꯤ ꯑꯃꯁꯨꯡ ꯁ꯭ꯀꯤꯜ ꯌꯨꯅꯤꯚꯔꯁꯤꯇꯤ ꯑꯃ ꯑꯣꯏꯒꯗꯧꯔꯤꯕ ꯃꯍꯥꯔꯥꯖ ꯀꯨꯂꯆꯟꯗ꯭ꯔ ꯌꯨꯅꯤꯚꯔꯁꯤꯇꯤ ꯂꯤꯡꯈꯠꯅꯕꯒꯤ ꯃꯊꯧ ꯇꯥꯕ ꯊꯧꯔꯥꯡ ꯄꯨꯝꯅꯃꯛ ꯁꯦꯝ ꯁꯥꯕ ꯂꯣꯏꯁꯤꯟꯈ꯭ꯔꯦ꯫ ꯃꯅꯤꯄꯨꯔ ꯂꯩꯉꯥꯛꯀꯤ ꯃꯈꯥꯗ ꯂꯤꯡꯒꯗꯕ ꯑꯅꯧꯕ ꯌꯨꯅꯤꯚꯔꯁꯤꯇꯤ ꯑꯁꯤꯒꯤ ꯃꯇꯥꯡꯗ ꯐꯪꯕ ꯄꯥꯎꯒꯤ ꯃꯇꯨꯡ ꯏꯟꯅ, ꯌꯨꯅꯤꯚꯔꯁꯤꯇꯤ ꯑꯁꯤꯒꯤ ꯃꯔꯨꯑꯣꯏꯕ ꯀꯦꯝꯄꯁ ꯂꯨꯋꯥꯡꯁꯪꯕꯝꯗ ꯂꯩꯔꯤꯕ ꯂꯤꯕꯔꯦꯜ ꯀꯣꯂꯦꯖꯀꯤ ꯀꯦꯝꯄꯁꯇ ꯇꯦꯝꯄꯣꯔꯔꯤ ꯑꯣꯏꯅ ꯁꯤꯖꯤꯟꯅꯒꯅꯤ ꯍꯥꯏꯔꯤ꯫ ꯑꯗꯨꯒ ꯃꯅꯤꯄꯨꯔꯗ ꯃꯍꯩꯔꯣꯏꯁꯤꯡꯗ ꯖꯦꯅꯔꯦꯜ ꯏꯗꯨꯀꯦꯁꯟ ꯄꯤꯅꯕꯒꯤꯗꯃꯛ ꯍꯧꯖꯤꯛ ꯐꯥꯎꯕꯒꯤ ꯑꯣꯏꯅ ꯂꯩꯉꯥꯛꯅ ꯆꯂꯥꯏꯕ ꯌꯨꯅꯤꯚꯔꯁꯤꯇꯤ ꯑꯣꯏꯔꯤꯕ ꯙꯅꯃꯟꯖꯨꯔꯤ ꯌꯨꯅꯤꯚꯔꯁꯤꯇꯤ ꯈꯛꯇꯃꯛ ꯂꯩꯕꯅ, ꯌꯨꯅꯤꯚꯔꯁꯤꯇꯤ ꯑꯁꯤꯗ ꯂꯩꯉꯥꯛꯀꯤ ꯀꯣꯂꯦꯖ 39ꯃꯛ ꯏꯟꯀꯣꯔꯄꯣꯔꯦꯠ ꯇꯧꯕꯗ ꯈꯨꯗꯣꯡꯆꯥꯗꯕ ꯂꯩꯔꯤ ꯍꯥꯏꯔꯤ꯫ ꯃꯔꯝ ꯑꯁꯤꯅ ꯃꯜꯇꯤ ꯗꯤꯁꯤꯄ꯭ꯂꯤꯅꯔꯤ ꯑꯃꯁꯨꯡ ꯁ꯭ꯀꯤꯜ ꯌꯨꯅꯤꯚꯔꯁꯤꯇꯤ ꯄꯨꯟꯅ ꯑꯣꯏꯍꯟꯒꯗꯧꯔꯤꯕ ꯃꯍꯥꯔꯥꯖ ꯀꯨꯂꯆꯟꯗ꯭ꯔ ꯌꯨꯅꯤꯚꯔꯁꯤꯇꯤ ꯂꯤꯡꯈꯠꯅꯕ ꯂꯩꯉꯥꯛꯅ ꯑꯀꯟꯕ ꯊꯧꯔꯥꯡꯁꯤꯡ ꯂꯧꯈꯠꯂꯛꯄꯅꯤ ꯍꯥꯏꯔꯤ꯫ ꯑꯗꯨꯒ ꯅꯧꯅ ꯂꯤꯡꯈꯠꯀꯗꯧꯔꯤꯕ ꯌꯨꯅꯤꯚꯔꯁꯤꯇꯤ ꯑꯁꯤꯗ ꯂꯩꯍꯟꯅꯕꯒꯤꯗꯃꯛ ꯍꯧꯖꯤꯛ ꯐꯥꯎꯕꯗ ꯌꯥꯊꯣꯛꯂꯕ ꯐꯦꯀꯜꯇꯤꯁꯤꯡ, ꯁ꯭ꯀꯨꯜ ꯑꯣꯐ ꯁ꯭ꯇꯗꯤꯁꯤꯡꯅ Skill Development and Entrepreneurship, Science, Physical and Mathematical Science, Life Science, Social Science ꯑꯃꯁꯨꯡ Humanities, Legal Science, Teachers Education, Commerce and Management Studies, Language and Cultural Studies, Health and Sports Science ꯑꯃꯁꯨꯡ Fine Arts, Dance and Musicꯅꯆꯤꯡꯕꯅꯤ ꯍꯥꯏꯔꯤ ꯍꯥꯏꯅꯁꯨ ꯄꯥꯎ ꯑꯁꯤꯅ ꯐꯣꯡꯗꯣꯔꯛꯂꯤ꯫ ꯑꯇꯣꯞꯄ ꯄꯥꯎ ꯑꯃꯅ, ꯃꯦꯞ ꯁꯦꯝꯗꯣꯛꯇꯨꯅ ꯄꯇꯥ ꯄꯤꯔꯝꯕꯗ ꯆꯦꯟꯅꯕꯅꯤ ꯍꯥꯏꯕ ꯁ꯭ꯇꯥꯐ ꯖꯦꯜꯗ ꯊꯥꯖꯤꯟꯈ꯭ꯔꯦ꯫ ꯃꯁꯥꯒꯤ ꯍꯥꯟꯅ ꯂꯩꯖꯔꯝꯕ CH number 3126ꯀꯤ ꯃꯦꯞꯄꯨ ꯃꯨꯊꯠꯂꯒ ꯋꯥꯏꯊꯧꯆꯤꯡꯒꯤ ꯁꯔꯨꯛꯇ ꯀꯣꯟꯁꯤꯟꯗꯨꯅ ꯃꯁꯥꯒꯤ ꯂꯩꯐꯝ ꯊꯣꯛꯄ ꯄꯥꯛ ꯆꯥꯎꯕ ꯁ꯭ꯀ꯭ꯋꯥꯔ 0.0906ꯀꯤ ꯃꯍꯨꯠꯇ 0.9639 ꯍꯦꯛꯇꯔꯗ ꯑꯣꯟꯊꯣꯛꯇꯨꯅ ꯆꯥꯎꯊꯣꯛꯍꯜꯂꯝꯕꯗ ꯆꯦꯟꯅꯕꯅꯤ ꯍꯥꯏꯕ SDC ꯂꯤꯂꯣꯡ ꯑꯣꯐꯤꯁꯀꯤ ꯁꯨꯄꯔꯚꯥꯏꯖꯔ ꯀꯥꯅꯨꯡꯒꯣ SK ꯑꯣꯏꯔꯤꯕ MD ꯁꯥꯍ ꯗꯥꯋꯨꯗ ꯈꯥꯟ, ꯆꯍꯤ 50, ꯑꯄꯣꯛꯄ ꯂꯩꯈꯤꯗ꯭ꯔꯕ ꯏꯟꯗꯔꯥꯍꯃꯟ, ꯂꯤꯂꯣꯡ ꯀꯩꯊꯦꯜ ꯑꯣꯏꯜ ꯄꯝꯞ ꯃꯅꯥꯛꯄꯨꯁꯨ ꯖꯨꯗꯤꯁꯤꯌꯦꯜ ꯀꯁꯇꯗꯤ ꯔꯤꯃꯥꯟ ꯇꯧꯈ꯭ꯔꯦ꯫ ꯃꯍꯥꯛ ꯂꯝꯐꯦꯜ PSꯇ ꯐꯥꯏꯜ ꯇꯧꯔꯛꯈꯤꯕ ꯀꯝꯄ꯭ꯂꯦꯟ ꯔꯤꯄꯣꯔꯠ ꯑꯃꯒꯤ ꯃꯇꯨꯡ ꯏꯟꯅ ꯂꯧꯈꯠꯄ ꯀꯦꯁ FIR number 97 ꯀ꯭ꯂꯣꯖ 5 2022ꯒ ꯃꯔꯤ ꯂꯩꯅꯅ ꯐꯥꯔꯕ ꯃꯇꯨꯡ ꯊꯥ ꯑꯁꯤꯒꯤ 11ꯒꯤ ꯉꯁꯤ ꯐꯥꯎꯕ ꯄꯨꯂꯤꯁ ꯀꯁꯇꯗꯤꯗ ꯊꯝꯂꯛꯈꯤꯕꯅꯤ꯫ ꯑꯗꯨꯕꯨ ꯃꯍꯥꯛꯀꯤ ꯄꯨꯂꯤꯁ ꯀꯁꯇꯗꯤꯒꯤ ꯃꯇꯝ ꯉꯁꯤ ꯂꯣꯏꯕꯗꯒꯤ ꯄꯨꯂꯤꯁꯀꯤ ꯃꯥꯏꯀꯩꯗꯒꯤ ꯃꯍꯥꯛꯄꯨ ꯖꯨꯗꯤꯁꯤꯌꯦꯜ ꯀꯁꯇꯗꯤ ꯄꯤꯕꯤꯅꯕ ꯔꯤꯃꯥꯟ ꯄ꯭ꯔꯦꯌꯔ ꯇꯧꯔꯛꯈꯤꯕꯒ CJM Imphal ꯋꯦꯁꯅ ꯑꯌꯥꯕ ꯄꯤꯗꯨꯅ ꯊꯥ ꯑꯁꯤꯒꯤ 29 ꯐꯥꯎꯕ ꯖꯨꯗꯤꯁꯤꯌꯦꯜ ꯀꯁꯇꯗꯤꯗ ꯔꯤꯃꯥꯟ ꯇꯧꯈꯤꯕꯅꯤ ꯍꯥꯏꯅꯁꯨ ꯄꯥꯎꯁꯤꯅ ꯃꯈꯥ ꯇꯥꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯅꯤꯄꯨꯔꯒꯤ ꯄꯨꯋꯥꯔꯤꯕꯨ ꯂꯥꯟꯅ ꯎꯍꯟꯕꯅꯤ ꯍꯥꯏꯕ ꯊꯦꯁꯤꯁ ꯑꯃꯒꯤ ꯋꯥꯊꯣꯛ ꯄ꯭ꯔꯣꯐꯦꯁꯔ ꯑꯃꯔ ꯌꯨꯝꯅꯥꯝ ꯑꯃꯁꯨꯡ ꯗꯣꯛꯇꯔ ꯁꯗꯥꯅꯟꯗ ꯁꯥꯍꯨꯅ ꯃꯤꯌꯥꯝꯒꯤ ꯆꯃꯝꯅꯕ ꯀꯣꯛꯍꯜꯂꯨ, ꯃꯍꯩꯔꯣꯏ ꯂꯨꯞ ꯇꯔꯨꯛ꯫ ꯊꯦꯁꯤꯁꯇ ꯌꯥꯎꯏ ꯍꯥꯏꯗꯨꯅ ꯃꯍꯩꯔꯣꯏ ꯂꯨꯞ ꯇꯔꯨꯛꯅ ꯄꯨꯊꯣꯔꯛꯂꯤꯕ ꯋꯥꯐꯝ꯫ ꯁꯦꯞꯇꯦꯝꯕꯔ 21, ꯏꯪ 1949ꯗ ꯃꯅꯤꯄꯨꯔꯗ ꯏꯟꯗꯤꯌꯥꯗ ꯄꯨꯟꯕꯒꯤ ꯒ꯭ꯔꯥꯃꯦꯟ ꯑꯣꯐ ꯑꯦꯁꯦꯁꯟ ꯁꯥꯏꯟ ꯇꯧꯅꯕꯗ ꯃꯅꯤꯄꯨꯔꯕꯨ ꯆꯤꯡ ꯑꯃꯗꯤ ꯇꯝ ꯍꯥꯏꯅ ꯇꯣꯉꯥꯟ ꯇꯣꯉꯥꯟ ꯑꯅꯤ ꯊꯣꯛꯅ ꯎꯍꯜꯂꯤ꯫ ꯃꯅꯤꯄꯨꯔ ꯃꯔꯖꯔ ꯑꯦꯒ꯭ꯔꯤꯃꯦꯟꯗ ꯃꯅꯤꯄꯨꯔꯒꯤ ꯄꯥꯛ ꯆꯥꯎꯕꯁꯤ ꯁꯨꯞꯅꯒꯤ ꯁ꯭ꯀ꯭ꯋꯥꯔ ꯃꯥꯏꯜ 700 ꯈꯛꯇꯅꯤ ꯍꯥꯏꯅ ꯄꯜꯂꯤ꯫ ꯃꯅꯤꯄꯨꯔ ꯑꯁꯤ ꯆꯤꯡꯒꯤ ꯁꯔꯨꯛ ꯃꯆꯦꯠ ꯑꯃꯠꯇ ꯌꯥꯎꯗꯦ ꯍꯥꯏꯅꯁꯨ ꯄꯜꯂꯤ꯫ ꯑꯃꯔꯣꯝꯗꯅ ꯑꯃꯔ ꯌꯨꯝꯅꯥꯝꯒꯤ ꯋꯥꯐꯝ꯫ ꯃꯍꯩꯔꯣꯏꯁꯤꯡꯒꯤ ꯂꯨꯞ ꯇꯔꯨꯛꯅ ꯕ꯭ꯔꯤꯒꯦꯗꯤꯌꯔ SK ꯁꯔꯃꯒꯤ ꯂꯥꯏꯔꯤꯛ ꯑꯁꯤꯒꯤ ꯃꯇꯥꯡꯗ ꯐꯣꯡꯗꯣꯔꯛꯂꯤꯕ ꯋꯥꯐꯝꯁꯤꯡꯒ ꯃꯔꯤ ꯂꯩꯅꯅ ꯄ꯭ꯔꯣꯐꯦꯁꯔ ꯑꯃꯔ ꯌꯨꯝꯅꯥꯝꯅ ꯉꯁꯤ ꯊꯥꯗꯣꯔꯛꯄ ꯆꯦꯔꯣꯜ ꯑꯃꯗ ꯍꯧꯈꯤꯕ ꯅꯨꯃꯤꯠ ꯍꯨꯝꯅꯤꯗ ꯁꯥꯄꯝꯆꯥ ꯖꯥꯗꯨꯃꯅꯤ ꯑꯃꯁꯨꯡ ꯃꯍꯩꯔꯣꯏ ꯂꯨꯞ ꯇꯔꯨꯛꯀꯤ ꯊꯧꯄꯨꯕꯁꯤꯡꯅ ꯃꯍꯥꯛꯀ ꯎꯅꯈꯤꯕꯒ ꯂꯣꯏꯅꯅ ꯕ꯭ꯔꯤꯒꯦꯗꯤꯌꯔ ꯁꯔꯃꯅ ꯏꯕ ꯊꯦꯁꯤꯁꯀꯤ ꯃꯇꯥꯡꯗ ꯃꯁꯤꯗ ꯌꯥꯎꯔꯤꯕ ꯃꯔꯤ ꯂꯩꯅꯕ ꯁꯔꯨꯛꯁꯤꯡꯒꯤ ꯑꯅꯝꯕ ꯀꯣꯄꯤꯁꯤꯡ ꯄꯤꯈ꯭ꯔꯦ ꯑꯃꯁꯨꯡ ꯏꯁꯨ ꯑꯁꯤ ꯃꯗꯨꯗꯒꯤ ꯊꯣꯛꯂꯛꯄ ꯅꯠꯇꯦ ꯍꯥꯏꯔꯤ꯫ ꯃꯍꯩꯔꯣꯏ ꯂꯨꯞ ꯇꯔꯨꯛꯇꯁꯨ ꯃꯍꯥꯛꯀꯤ ꯀꯝꯄ꯭ꯌꯨꯇꯔꯗ ꯌꯥꯎꯕ ꯊꯦꯁꯤꯁꯀꯤ ꯑꯄꯨꯟꯕ ꯁꯔꯨꯛꯁꯤꯡ ꯌꯦꯡꯍꯟꯈ꯭ꯔꯦ꯫ ꯑꯗꯨꯒ ꯂꯥꯏꯔꯤꯛ ꯑꯁꯤꯒꯤ ꯑꯣꯏꯅ ꯃꯍꯩꯔꯣꯏ ꯂꯨꯞ ꯇꯔꯨꯛꯅ ꯄꯥꯜꯂꯛꯂꯤꯕ ꯑꯁꯤꯒꯤ ꯃꯇꯥꯡꯗ ꯍꯥꯏꯅꯤꯡꯕꯗꯤ, ꯃꯍꯥꯛꯅ ꯊꯦꯁꯤꯁ ꯑꯗꯨꯒ ꯑꯃꯁꯨꯡ ꯂꯥꯏꯔꯤꯛ ꯑꯗꯨꯒ ꯃꯔꯤ ꯂꯩꯅꯗꯦ꯫ ꯑꯅꯤꯁꯨꯕꯗ, ꯊꯦꯁꯤꯁ ꯑꯗꯨꯗ ꯄꯤꯔꯤꯕ ꯋꯥꯐꯝꯁꯤꯡꯒꯁꯨ ꯃꯔꯤ ꯂꯩꯅꯗꯦ꯫ ꯆꯍꯤ ꯈꯔꯒꯤ ꯃꯃꯥꯡꯗꯒꯤ ꯐꯣꯡꯗꯨꯅ ꯀꯩꯊꯦꯜꯗ ꯐꯪꯂꯕ ꯂꯥꯏꯔꯤꯛꯁꯤꯡꯗꯒꯤ ꯁ꯭ꯀꯣꯂꯔ ꯑꯁꯤꯅ ꯃꯔꯤ ꯂꯩꯅꯕ ꯔꯤꯐꯔꯦꯟꯁꯁꯤꯡ ꯄꯤꯔꯤ ꯍꯥꯏꯕꯒ ꯂꯣꯏꯅꯅ ꯃꯁꯤꯒꯤ ꯃꯇꯥꯡꯗꯗꯤ ꯐꯣꯡꯗꯣꯔꯛꯂꯤꯕ ꯋꯥꯐꯝꯁꯤꯡ ꯑꯁꯤ ꯃꯥꯡꯖꯧꯅꯅ ꯐꯣꯡꯂꯕ ꯁ꯭ꯀꯣꯂꯔ ꯑꯁꯤꯅ ꯄꯜꯂꯤꯕ ꯁꯣꯔꯁ ꯃꯦꯇꯔꯤꯌꯦꯜꯁꯤꯡ ꯑꯗꯨꯗ ꯑꯣꯏꯅ ꯇꯧꯐꯝ ꯊꯣꯛꯏ ꯍꯥꯏꯔꯤ ꯍꯥꯏꯅꯁꯨ ꯄꯥꯎꯁꯤꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, CID ꯁꯥꯗꯨꯅ ꯄꯩꯁꯥ ꯈꯣꯝꯒꯠꯂꯝꯕ ꯃꯤꯑꯣꯏ ꯑꯃ ꯐꯥꯔꯦ꯫ ꯑꯁꯥꯝ ꯄꯨꯂꯤꯁꯀꯤ ꯀ꯭ꯔꯤꯃꯤꯅꯦꯜ ꯏꯟꯚꯦꯁꯇꯤꯒꯦꯁꯟ ꯗꯤꯄꯥꯔꯠꯃꯦꯟꯠ, CIDꯗ ꯊꯕꯛ ꯇꯧꯕ ꯁꯥꯔꯒ ꯑꯔꯥꯟꯕ ꯃꯑꯣꯡꯗ ꯌꯥꯝꯂꯕ ꯁꯦꯟꯐꯝꯁꯤꯡ ꯈꯣꯝꯒꯠꯂꯝꯕ ꯃꯤꯑꯣꯏ ꯑꯃ ꯉꯁꯤ ꯒꯨꯋꯥꯍꯥꯇꯤꯗꯒꯤ ꯄꯨꯂꯤꯁꯅ ꯐꯥꯔꯦ ꯍꯥꯏꯔꯤ꯫ ꯐꯥꯔꯕ ꯃꯤꯑꯣꯏ ꯑꯁꯤ ꯎꯠꯇꯔ ꯄ꯭ꯔꯗꯦꯁꯇꯒꯤꯅꯤ꯫ ꯃꯍꯥꯛ ꯍꯧꯖꯤꯛ ꯍꯧꯖꯤꯛ ꯒꯨꯋꯥꯍꯥꯇꯤꯒꯤ ꯕꯦꯜꯇꯣꯂꯣ ꯑꯦꯔꯤꯌꯥꯗ ꯂꯩꯕꯅꯤ꯫ ꯃꯍꯥꯛꯅ CID inspector ꯁꯥꯗꯨꯅ ꯀꯦꯁ ꯀꯌꯥꯗ ꯆꯦꯟꯅꯔꯤꯕ ꯃꯤꯑꯣꯏꯁꯤꯡꯗ ꯑꯔꯥꯟꯕ ꯋꯥꯐꯝ ꯀꯌꯥ ꯐꯣꯡꯗꯣꯛꯇꯨꯅ ꯑꯃꯗꯤ CID ꯑꯃꯁꯨꯡ ꯀ꯭ꯔꯥꯏꯝ ꯕ꯭ꯔꯥꯟꯆꯀꯤ ꯃꯀꯣꯛ ꯊꯣꯡꯕꯁꯤꯡꯗ ꯋꯥꯅꯣꯝꯕꯤꯒꯦ ꯍꯥꯏꯗꯨꯅ ꯊꯥꯖꯕ ꯄꯤꯔꯒ ꯄꯩꯁꯥ ꯈꯣꯝꯒꯠꯂꯝꯕꯅꯤ ꯍꯥꯏꯔꯤ꯫ ꯐꯥꯔꯕ ꯃꯤꯑꯣꯏ ꯑꯁꯤꯒꯤ ꯃꯊꯛꯇ CID Assam ꯄꯨꯂꯤꯁꯅ ꯏꯟꯗꯤꯌꯟ ꯄꯦꯅꯦꯜ ꯀꯣꯗꯀꯤ ꯁꯦꯛꯁꯟ 120 ꯀ꯭ꯂꯣꯁ B, 419, 420 ꯑꯃꯗꯤ 388ꯀꯤ ꯃꯈꯥꯗ ꯀꯦꯁ ꯑꯃ ꯔꯦꯖꯤꯁꯇꯔ ꯇꯧꯔꯕ ꯃꯇꯨꯡ ꯃꯈꯥ ꯇꯥꯕ ꯋꯥꯍꯪ ꯄꯥꯎꯍꯪ ꯆꯠꯊꯅꯕꯒꯤꯗꯃꯛ ꯃꯔꯤ ꯂꯩꯅꯕ ꯀꯣꯔꯠꯇ ꯄꯨꯊꯣꯛꯇꯨꯅ ꯔꯤꯃꯥꯟꯗ ꯄꯤꯅꯕ ꯍꯥꯏꯖꯈꯤꯕꯗ ꯀꯣꯔꯠꯅ ꯌꯥꯗꯨꯅ ꯖꯨꯗꯤꯁꯤꯌꯦꯜ ꯀꯁꯇꯗꯤꯗ ꯊꯥꯖꯤꯟꯈ꯭ꯔꯦꯁꯨ ꯍꯥꯏꯔꯤ꯫ ꯑꯇꯣꯞꯄ ꯄꯥꯎ ꯑꯃꯅ, ꯑꯇꯣꯞꯄ ꯄꯥꯔꯇꯤꯗ ꯚꯣꯠ ꯄꯤꯕꯒꯤ BJPꯅ ꯔꯥꯖꯁꯊꯥꯟꯒꯤ MLA ꯄꯥꯔꯇꯤꯗꯒꯤ ꯇꯥꯟꯊꯣꯛꯈ꯭ꯔꯦ꯫ ꯔꯥꯖ꯭ꯌ ꯁꯚꯥꯒꯤ ꯃꯤꯈꯜꯗ ꯀ꯭ꯔꯣꯁ ꯚꯣꯇꯤꯡ ꯆꯠꯊꯗꯨꯅ ꯑꯇꯣꯞꯄ ꯄꯥꯔꯇꯤꯒꯤ ꯀꯦꯟꯗꯤꯗꯦꯠꯇ ꯚꯣꯠ ꯄꯤꯕꯒꯤꯗꯃꯛ ꯔꯥꯖꯁꯊꯥꯟꯒꯤ BJPꯒꯤ MLA ꯁꯣꯚꯥꯔꯥꯅꯤ ꯀꯨꯁꯋꯥꯍꯥꯕꯨ ꯌꯨꯝꯁꯀꯩꯁ ꯅꯨꯃꯤꯠꯇ ꯄꯥꯔꯇꯤ ꯑꯁꯤꯗꯒꯤ ꯇꯥꯟꯊꯣꯛꯈ꯭ꯔꯦ꯫ ꯄꯥꯔꯇꯤꯗꯒꯤ ꯇꯥꯟꯊꯣꯛꯄꯒꯤ ꯋꯥꯔꯦꯞ ꯑꯗꯨ ꯁꯦꯟꯇ꯭ꯔꯦꯜ ꯗꯤꯁꯤꯄ꯭ꯂꯤꯅꯔꯤ ꯀꯃꯤꯇꯤꯅ ꯂꯧꯈꯤꯕꯅꯤ꯫ ꯀꯃꯤꯇꯤꯅ ꯁꯣꯚꯥꯔꯥꯅꯤꯗ ꯊꯥꯈꯤꯕ ꯄꯥꯔꯇꯤꯗꯒꯤ ꯇꯥꯟꯊꯣꯛꯄꯒꯤ ꯂꯦꯇꯔ ꯑꯗꯨꯅ ꯍꯥꯏꯔꯤꯕꯗꯤ, ꯃꯍꯥꯛꯅ ꯀ꯭ꯔꯣꯁ ꯚꯣꯇꯤꯡꯒꯤ ꯃꯇꯥꯡꯗ ꯑꯦꯄ꯭ꯂꯤꯀꯦꯁꯟ ꯑꯃ ꯄꯤꯕꯒꯤ ꯃꯍꯨꯠꯇ ꯄꯥꯔꯇꯤꯒꯤ ꯂꯤꯗꯔꯁꯤꯞꯄꯨ ꯑꯔꯥꯟꯕ ꯃꯔꯥꯜ ꯀꯌꯥ ꯁꯤꯖꯤꯟꯗꯨꯅ ꯃꯤꯌꯥꯝ ꯃꯥꯡꯗ ꯆꯥꯡ ꯇꯥꯍꯜꯂꯤ꯫ ꯗꯤꯁꯤꯄ꯭ꯂꯤꯅꯔꯤ ꯀꯃꯤꯇꯤꯗꯨꯅ ꯍꯥꯏ, ꯁꯣꯚꯥꯔꯥꯅꯤꯅ ꯄꯥꯔꯇꯤꯒꯤ ꯍꯥꯏ ꯀꯃꯥꯟꯒꯤ ꯃꯥꯌꯣꯛꯇ ꯑꯔꯥꯟꯕ ꯃꯔꯥꯜ ꯀꯌꯥ ꯁꯤꯈꯤ꯫ ꯃꯍꯥꯛꯀꯤ ꯁꯦꯡꯗꯣꯛ ꯋꯥꯔꯣꯜꯅꯤ ꯍꯥꯏꯅ ꯊꯥꯗꯣꯔꯛꯈꯤꯕ ꯃꯍꯥꯛꯀꯤ ꯁ꯭ꯇꯦꯠꯃꯦꯟꯠ ꯈꯟꯅꯔꯕ ꯃꯇꯨꯡꯗ ꯋꯥꯔꯦꯞ ꯑꯗꯨ ꯂꯧꯕꯅꯤ꯫ ꯔꯥꯖ꯭ꯌ ꯁꯚꯥꯒꯤ ꯃꯤꯈꯜꯗ ꯁꯣꯚꯥꯔꯥꯅꯤꯅ BJPꯒꯤ ꯀꯦꯟꯗꯤꯗꯦꯠ ꯘꯅꯁ꯭ꯌꯥꯝ ꯇꯤꯋꯥꯔꯤꯒꯤ ꯃꯊꯛꯇ ꯀꯪꯒ꯭ꯔꯦꯁꯀꯤ ꯀꯦꯟꯗꯤꯗꯦꯠ ꯄ꯭ꯔꯃꯣꯗ ꯇꯤꯋꯥꯔꯤꯗ ꯑꯣꯏꯅ ꯚꯣꯠ ꯄꯤꯈꯤꯕꯅꯤ꯫ ꯃꯍꯥꯛ ꯙꯣꯜꯄꯨꯔ ꯀꯟꯁꯇꯤꯇ꯭ꯋꯦꯟꯁꯤꯗꯒꯤ ꯀꯥꯕ BJPꯒꯤ MLAꯅꯤ꯫ ꯃꯈꯥ ꯆꯠꯊꯔꯛꯄ ꯑꯣꯏꯅ ꯑꯃꯁꯨꯡ ꯂꯣꯏꯁꯤꯜꯂꯛꯄ ꯑꯣꯏꯅ ꯅꯍꯥꯔꯣꯜꯒꯤ ꯊꯧꯗꯥꯡ ꯄꯥꯎꯆꯦꯗ ꯐꯣꯡꯕ ꯄꯥꯎ ꯈꯔꯒ ꯃꯌꯥꯝꯅ ꯊꯝꯖꯒꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯃꯥꯒꯤ ꯆꯍꯤ 100 ꯁꯨꯕ ꯕꯥꯔꯗꯦ ꯆꯠꯇꯨꯅ ꯎꯅꯒꯗꯧꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯍꯥꯛꯀꯤ ꯑꯄꯣꯛꯄꯤ ꯃꯃꯥꯒꯤ 100 ꯁꯨꯕ ꯆꯍꯤꯒꯤ ꯃꯄꯣꯛ ꯅꯨꯃꯤꯠ ꯊꯧꯔꯝꯗ ꯒꯨꯖꯔꯥꯠꯇ ꯆꯠꯇꯨꯅ ꯎꯅꯒꯗꯧꯔꯤ ꯍꯥꯏꯅ ꯑꯣꯐꯤꯁꯤꯌꯦꯜ ꯁꯣꯔꯁ ꯑꯃꯒꯤ ꯃꯇꯨꯡ ꯏꯟꯅ ꯐꯣꯡꯗꯣꯔꯛꯂꯤ꯫ ꯃꯣꯗꯤꯅ ꯃꯃꯥꯒꯤ 100 ꯁꯨꯕ ꯕꯥꯔꯗꯦ ꯊꯧꯔꯝ ꯑꯁꯤꯗ ꯌꯥꯎꯅꯕꯒꯤꯗꯃꯛꯇ ꯖꯨꯟ 17ꯇꯒꯤ 18 ꯐꯥꯎꯕ ꯅꯨꯃꯤꯠ ꯅꯤꯅꯤꯒꯤ ꯈꯣꯡꯆꯠ ꯒꯨꯖꯔꯥꯠꯇ ꯄꯥꯡꯊꯣꯛꯀꯗꯧꯔꯤ꯫ ꯄ꯭ꯔꯥꯏꯝ ꯃꯤꯅꯤꯁꯇꯔ ꯃꯣꯗꯤꯒꯤ ꯃꯃꯥ ꯍꯤꯔꯥꯕꯥ ꯖꯨꯟꯒꯤ ꯇꯥꯡ 18ꯗ ꯆꯍꯤ 100 ꯁꯨꯕꯒꯤ ꯕꯥꯔꯗꯦꯒꯤ ꯊꯧꯔꯝ ꯄꯥꯡꯊꯣꯛꯀꯗꯧꯔꯤ꯫ PM ꯃꯣꯗꯤꯒꯤ ꯅꯦꯇꯤꯚ ꯇꯥꯎꯟ ꯑꯣꯏꯔꯤꯕ ꯃꯦꯍꯁꯅꯥ ꯗꯤꯁꯇ꯭ꯔꯤꯛꯀꯤ ꯄꯗꯟꯒꯔꯗ ꯃꯍꯥꯛꯀꯤ ꯑꯄꯣꯛꯄꯤ ꯃꯃꯥ ꯍꯤꯔꯥꯕꯤꯒꯤ ꯁꯦꯂꯦꯕ꯭ꯔꯦꯁꯟ ꯑꯗꯨ ꯄꯥꯡꯊꯣꯛꯀꯗꯧꯔꯤ꯫ ꯍꯤꯔꯥꯕꯥꯅ ꯃꯍꯥꯛꯀꯤ ꯑꯇꯣꯟꯕ ꯃꯆꯥꯅꯨꯄꯥ ꯄꯪꯀꯖꯀ ꯒꯥꯟꯙꯤꯅꯒꯔ ꯁꯤꯇꯤꯒꯤ ꯔꯥꯏꯁꯟ ꯚꯤꯂꯦꯖꯇ ꯂꯩ꯫ ꯃꯣꯗꯤꯅ ꯃꯍꯥꯛꯀꯤ ꯃꯃꯥ ꯍꯤꯔꯥꯕꯥꯒ ꯎꯅꯔꯕ ꯃꯇꯨꯡꯗ ꯄꯟꯆꯃꯍꯜ ꯑꯃꯗꯤ ꯚꯗꯣꯗꯔꯥ ꯗꯤꯁꯇ꯭ꯔꯤꯛꯇ ꯄꯥꯡꯊꯣꯛꯄ ꯊꯧꯔꯝ ꯑꯃꯗꯁꯨ ꯁꯔꯨꯛ ꯌꯥꯒꯅꯤ꯫ ꯍꯤꯔꯥꯕꯥꯒꯤ ꯃꯆꯥꯅꯨꯄꯥ ꯄ꯭ꯔꯍꯠ ꯃꯣꯗꯤꯅ ꯐꯣꯡꯗꯣꯛꯈꯤꯕꯒꯤ ꯃꯇꯨꯡ ꯏꯟꯅ ꯃꯍꯥꯛꯀꯤ ꯑꯄꯣꯛꯄ ꯃꯃꯥ ꯍꯤꯔꯥꯕꯥ ꯖꯨꯟ 18ꯗ ꯆꯍꯤ 100 ꯁꯨꯔꯒꯅꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯃꯙ꯭ꯌ ꯄ꯭ꯔꯗꯦꯁꯇ ꯑꯦꯕꯅꯣꯔꯃꯦꯜ ꯗꯥꯏꯅꯣꯁꯔꯒꯤ ꯃꯔꯨꯝ ꯐꯪꯈ꯭ꯔꯦ꯫ ꯃꯙ꯭ꯌ ꯄ꯭ꯔꯗꯦꯁꯀꯤ ꯗꯥꯏꯅꯣꯁꯔꯒꯤ ꯐꯣꯁꯤꯜ ꯐꯪꯕ ꯃꯐꯝ ꯑꯃ ꯑꯣꯏꯅ ꯈꯪꯅꯔꯤꯕ ꯙꯔ ꯔꯤꯖꯟꯗ ꯔꯤꯁꯔꯆꯔꯁꯤꯡꯒꯤ ꯇꯤꯝ ꯑꯃꯅ ꯗꯤꯁꯇ꯭ꯔꯤꯛ ꯑꯁꯤꯗꯒꯤ ꯗꯥꯏꯅꯣꯁꯔꯒꯤ ꯃꯔꯨꯝ ꯐꯪꯕ ꯉꯝꯈ꯭ꯔꯦ ꯍꯥꯏꯅ ꯑꯣꯐꯤꯁꯤꯌꯦꯜ ꯔꯤꯄꯣꯔꯠ ꯑꯃꯒꯤ ꯃꯇꯨꯡ ꯏꯟꯅ ꯐꯣꯡꯗꯣꯔꯛꯂꯤ꯫ ꯗꯤꯜꯂꯤ ꯌꯨꯅꯤꯚꯔꯁꯤꯇꯤꯒꯤ ꯔꯤꯁꯔꯆꯔꯒꯤ ꯇꯤꯝ ꯑꯃꯅ ꯃꯙ꯭ꯌ ꯄ꯭ꯔꯗꯦꯁꯀꯤ ꯙꯔ ꯗꯤꯁꯇ꯭ꯔꯤꯛꯇ ꯗꯥꯏꯅꯣꯁꯔꯒꯤ ꯃꯔꯨꯝ 10 ꯊꯦꯡꯅꯔꯦ꯫ ꯃꯙ꯭ꯌ ꯄ꯭ꯔꯗꯦꯁꯇ ꯐꯪꯂꯤꯕ ꯗꯥꯏꯅꯣꯁꯔ ꯑꯦꯒ ꯑꯗꯨ ꯎꯆꯦꯛꯀꯤ ꯃꯑꯣꯡꯒꯤ ꯃꯈꯜꯒꯤ ꯑꯣꯏꯕ ꯗꯥꯏꯅꯣꯁꯔꯅꯤ ꯍꯥꯏꯔꯤ꯫ ꯗꯥꯏꯅꯣꯁꯔ ꯐꯣꯁꯤꯜ ꯅꯦꯁꯅꯦꯜ ꯄꯥꯔꯛꯇꯒꯤ ꯑꯦꯒ ꯑꯗꯨ ꯐꯪꯕ ꯉꯝꯈꯤꯕꯅꯤ ꯑꯃꯁꯨꯡ ꯇꯤꯇꯥꯅꯣꯁꯣꯔꯁꯀꯤ ꯁ꯭ꯄꯤꯁꯤꯁ ꯑꯣꯏꯒꯅꯤ ꯊꯥꯖꯅꯔꯤ꯫ ꯑꯦꯒꯁꯤꯡ ꯑꯗꯨ ꯃꯊꯪ ꯃꯊꯪ ꯂꯩꯔꯝꯕ ꯊꯦꯡꯅꯈꯤꯕꯅꯤ꯫ ꯍꯥꯏꯔꯤꯕ ꯀꯟꯗꯤꯁꯟ ꯑꯣꯚꯝ ꯏꯟ ꯑꯣꯒꯣ ꯅꯠꯇ꯭ꯔꯒ ꯃꯜꯇꯤ ꯁꯦꯜ ꯑꯦꯒ ꯍꯥꯏꯅ ꯈꯪꯅꯩ꯫ ꯗꯥꯏꯅꯣꯁꯔ ꯑꯦꯒ ꯑꯁꯤ ꯐꯪꯈꯤꯕꯒꯤ ꯃꯇꯥꯡꯗ ꯖꯔꯅꯦꯜ ꯁꯥꯏꯟꯇꯤꯐꯤꯛꯇ ꯔꯤꯄꯣꯔꯠ ꯇꯧꯈ꯭ꯔꯦ꯫ ꯇꯤꯇꯥꯅꯣꯁꯣꯔꯁꯀꯤ ꯃꯀꯣꯜ ꯑꯃꯗꯒꯤ ꯑꯣꯚꯝ ꯏꯟ ꯑꯣꯒꯣ ꯑꯦꯒ ꯑꯗꯨ ꯐꯪꯈꯤꯕꯅꯤ꯫ ꯃꯁꯤꯅ ꯇꯥꯛꯄꯗꯤ ꯃꯈꯣꯏꯒꯤ ꯑꯣꯚꯤꯗꯨꯠ ꯃꯣꯔꯐꯣꯂꯣꯖꯤ ꯑꯗꯨ ꯎꯆꯦꯛꯀꯤ ꯃꯑꯣꯡꯒ ꯃꯥꯟꯅꯩ ꯍꯥꯏꯕꯅꯤ꯫ ꯁꯣꯔꯣꯄꯣꯠ ꯗꯥꯏꯅꯣꯁꯣꯔꯁꯒꯨꯝꯅ ꯃꯔꯨꯝ ꯀꯣꯛꯄꯒꯤ ꯊꯧꯑꯣꯡꯁꯤꯡꯒ ꯃꯥꯟꯅꯕꯁꯨ ꯂꯩ ꯍꯥꯏꯅ ꯔꯤꯁꯔꯆꯔꯁꯤꯡꯒꯤ ꯃꯥꯏꯀꯩꯗꯒꯤ ꯐꯣꯡꯗꯣꯛꯂꯤ꯫ ꯏꯪ 2007ꯀꯤ ꯃꯇꯝꯗ ꯗ ꯔꯤꯖꯟꯅ ꯁꯟꯗꯣꯛꯈꯤꯕ ꯄꯥꯎ ꯑꯃꯗ ꯇꯤꯇꯥꯅꯣꯁꯣꯔꯁꯀꯤ ꯗꯥꯏꯅꯣꯁꯣꯔꯁ ꯃꯈꯜ ꯑꯁꯤꯅ ꯑꯦꯔꯤꯌꯥ ꯑꯁꯤꯗ ꯂꯩꯔꯝꯃꯤ ꯍꯥꯏꯕꯒꯤ ꯈꯨꯗꯝ ꯄꯨꯊꯣꯛꯈꯤꯕꯅꯤ꯫ ꯃꯇꯝ ꯑꯗꯨꯗꯒꯤ ꯍꯧꯔꯒ ꯑꯦꯔꯤꯌꯥ ꯑꯗꯨꯗ ꯀꯟꯖꯥꯔꯕꯦꯁꯟ ꯋꯥꯔꯛꯁꯤꯡ ꯆꯠꯊꯗꯨꯅ ꯂꯥꯛꯈꯤꯕꯅꯤ꯫ ꯔꯤꯁꯔꯆꯔꯁꯤꯡꯅ ꯍꯥꯏꯈꯤꯕꯗ ꯅꯧꯅ ꯐꯪꯈꯤꯕ ꯑꯗꯨꯅ ꯏꯟꯗꯤꯀꯦꯠ ꯇꯧꯈꯤꯕꯗ ꯑꯣꯚꯝ ꯏꯟ ꯑꯣꯒꯣ ꯄꯦꯊꯣꯂꯣꯖꯤ ꯑꯁꯤ ꯌꯨꯅꯤꯛ ꯕꯥꯔꯗ ꯅꯠꯇꯦ꯫ ꯁꯣꯔꯣꯄꯣꯠꯀꯤ ꯔꯤꯄ꯭ꯔꯗꯛꯇꯤꯚ ꯁꯤꯌꯔ ꯑꯁꯤ ꯑꯇꯣꯞꯄ ꯑꯀꯣꯔꯁꯣꯔꯒ ꯃꯥꯟꯅꯕ ꯂꯩ ꯍꯥꯏꯔꯤ꯫ ꯁꯥꯏꯟꯇꯤꯁꯁꯤꯡꯒꯤ ꯔꯤꯁꯔꯆ ꯇꯤꯝ ꯑꯁꯤꯅ ꯅꯦꯁꯅꯦꯜ ꯄꯥꯔꯛ ꯑꯗꯨꯗ ꯇꯧꯊꯣꯛꯇꯨꯅ ꯊꯤꯕ ꯍꯨꯝꯕꯒꯤ ꯊꯕꯛ ꯆꯠꯊꯈꯤꯕ ꯃꯇꯝꯗ ꯇꯤꯇꯥꯅꯣꯁꯣꯔꯁꯀꯤ ꯃꯀꯣꯜ 52 ꯂꯩꯔꯝꯕ ꯊꯦꯡꯅꯈꯤ꯫ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯄꯥꯊꯣꯛꯆꯈꯤꯕꯗ ꯁꯣꯏꯈꯤꯕ ꯂꯥꯟꯈꯤꯕ ꯀꯌꯥ ꯌꯥꯎꯔꯁꯨ ꯃꯌꯥꯝꯅ ꯉꯥꯛꯄꯤꯒꯅꯤ ꯑꯃꯁꯨꯡ ꯃꯇꯝ ꯃꯇꯝꯒꯤ ꯑꯣꯏꯕ ꯃꯔꯨꯑꯣꯏꯕ ꯏ-ꯄꯥꯎꯁꯤꯡꯁꯨ ꯃꯌꯥꯝꯗ ꯂꯦꯞꯄ ꯂꯩꯇꯅ ꯑꯞꯗꯦꯠ ꯄꯤꯖꯔꯛꯀꯦ ꯍꯥꯏꯅꯁꯨ ꯆꯦꯅꯦꯜꯁꯤꯒꯤ ꯃꯥꯏꯀꯩꯗꯒꯤ ꯃꯌꯥꯝꯒꯤ ꯃꯐꯝꯗ ꯊꯝꯖꯔꯤ꯫ And thank you.